ꯄꯥꯎꯁꯤꯗ ꯃꯄꯨꯡ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯟꯗꯤꯌꯥꯅ ꯆꯍꯤ ꯑꯁꯤꯗ ꯗꯤꯐꯦꯟꯁ ꯑꯦꯛꯁꯄꯣꯔꯠꯇ ꯂꯨꯄꯥ ꯀ꯭ꯔꯣꯔ 13,000 ꯍꯦꯟꯒꯅꯤ ꯍꯥꯏꯕꯒꯤ ꯑꯥꯁꯥ ꯇꯧꯔꯤ꯫ ꯏꯟꯗꯤꯌꯥꯅ ꯃꯥꯂꯦꯝꯒꯤ ꯂꯩꯕꯥꯛ 75ꯗ ꯗꯤꯐꯦꯟꯁ ꯁꯥꯔꯚꯤꯁ ꯑꯃꯁꯨꯡ ꯑꯇꯩ ꯄꯣꯠꯂꯝꯁꯤꯡ ꯌꯣꯟꯕꯒꯤ ꯊꯕꯛ ꯌꯥꯝꯅ ꯈꯨꯃꯥꯡ ꯆꯥꯎꯁꯤꯟꯅ ꯆꯪꯁꯤꯜꯂꯤ꯫ ꯍꯧꯈꯤꯕ ꯆꯍꯤ 5ꯔꯣꯝꯒꯤ ꯃꯇꯝ ꯑꯁꯤꯗ ꯂꯩꯕꯥꯛ ꯑꯁꯤꯅ ꯗꯤꯐꯦꯟꯁ ꯑꯦꯛꯁꯄꯣꯔꯠ ꯑꯁꯤ ꯆꯥꯗ 334 ꯌꯧꯅ ꯍꯥꯏꯒꯠꯄ ꯉꯝꯂꯦ꯫ ꯏꯟꯗꯤꯌꯥꯅ ꯃꯥꯂꯦꯝꯒꯤ ꯂꯩꯕꯥꯛ 75 ꯍꯦꯟꯕꯗ ꯗꯤꯐꯦꯟꯁꯀꯤ ꯄꯣꯠꯂꯝ ꯀꯌꯥ ꯌꯣꯟꯗꯨꯅ ꯗꯣꯃꯦꯁꯇꯤꯛ ꯗꯤꯐꯦꯟꯁ ꯏꯟꯗꯁꯇ꯭ꯔꯤ ꯑꯁꯤ ꯃꯄꯨꯡ ꯐꯥꯅ ꯆꯥꯎꯈꯠꯍꯟꯕ ꯉꯝꯂꯦ ꯍꯥꯏꯅ ꯏꯟꯗꯤꯌꯥꯒꯤ ꯗꯤꯐꯦꯟꯁ ꯁꯦꯀ꯭ꯔꯦꯇꯔꯤ ꯑꯖꯣꯏ ꯀꯨꯃꯥꯔꯅ ꯃꯦꯗꯤꯌꯥꯒ ꯎꯅꯕ ꯑꯃꯗ ꯐꯣꯡꯗꯣꯛꯈ꯭ꯔꯦ꯫ ꯗꯤꯐꯦꯟꯁ ꯁꯦꯀ꯭ꯔꯦꯇꯔꯤ ꯑꯁꯤꯅ ꯃꯈꯥ ꯇꯥꯅ ꯐꯣꯡꯗꯣꯛꯈꯤꯕꯗ, ꯆꯍꯤ ꯑꯁꯤꯒꯤ ꯑꯣꯏꯅ ꯗꯤꯐꯦꯟꯁ ꯑꯦꯛꯁꯄꯣꯔꯠꯇ ꯂꯨꯄꯥ ꯀ꯭ꯔꯣꯔ 13,000 ꯍꯦꯟꯒꯅꯤ ꯍꯥꯏꯕꯒꯤ ꯊꯥꯖꯕ ꯂꯩꯔꯤ꯫ ꯂꯩꯕꯥꯛ ꯑꯁꯤꯗꯒꯤ ꯅꯦꯁꯅꯦꯜ ꯗꯤꯐꯦꯟꯁꯀꯤ ꯄꯣꯠꯂꯝꯁꯤꯡ ꯂꯩꯕꯒꯤ ꯆꯥꯡ ꯑꯁꯤ USꯅ ꯈ꯭ꯋꯥꯏꯗꯒꯤ ꯍꯦꯟꯅ ꯋꯥꯡꯂꯦ꯫ ꯏꯪ 2020ꯒꯤ ꯑꯣꯛꯇꯣꯕꯔ 18ꯗꯒꯤꯅ 22 ꯐꯥꯎꯕ ꯒꯥꯟꯙꯤꯅꯒꯔꯗ ꯄꯥꯡꯊꯣꯛꯈꯤꯕ ꯗꯤꯐꯦꯟꯁ ꯑꯦꯛꯁꯄꯣ ꯑꯗꯨꯒꯤ ꯀꯥꯟꯅꯕ ꯐꯪꯂꯦ꯫ ꯍꯧꯈꯤꯕ ꯆꯍꯤ 4-5ꯔꯣꯝꯒꯤ ꯃꯇꯝ ꯑꯁꯤꯗ ꯂꯩꯕꯥꯛ ꯑꯁꯤꯅ ꯗꯤꯐꯦꯟꯁꯀꯤ ꯄꯣꯠꯂꯝꯁꯤꯡ ꯑꯦꯛꯁꯄꯣꯔꯠ ꯇꯧꯕꯒꯤ ꯆꯥꯡ ꯑꯁꯤ ꯂꯦꯞꯇꯅ ꯍꯦꯟꯒꯠꯂꯛꯂꯤ꯫ ꯂꯩꯕꯥꯛ ꯑꯁꯤꯅ ꯃꯁꯥꯒꯤ ꯑꯣꯏꯕ ꯇꯦꯛꯅꯣꯂꯣꯖꯤꯁꯤꯡ ꯅꯤꯡꯊꯤꯅ ꯗꯤꯕꯂꯞ ꯇꯧꯕ ꯉꯝꯂꯦ꯫ ꯂꯥꯛꯀꯗꯧꯔꯤꯕ ꯅꯨꯃꯤꯠ ꯈꯔꯅꯤ ꯑꯁꯤꯗꯁꯨ ꯏꯟꯗꯤꯌꯥꯅ ꯁꯥꯎꯊ ꯑꯃꯦꯔꯤꯀꯥꯗ ꯗꯤꯐꯦꯟꯁꯀꯤ ꯄꯣꯠꯂꯝꯁꯤꯡ ꯑꯦꯛꯁꯄꯣꯔꯠ ꯇꯧꯒꯗꯧꯔꯤ꯫ South East Asian nations Armenia, Philippines ꯑꯃꯁꯨꯡ ꯏꯖꯤꯞꯇꯁꯨ ꯗꯤꯐꯦꯟꯁ ꯑꯦꯛꯁꯄꯣꯔꯠ ꯑꯁꯤ ꯃꯥꯏ ꯄꯥꯛꯅ ꯆꯠꯊꯔꯤ꯫ ꯃꯊꯪ ꯆꯌꯣꯜꯗ ꯒꯥꯟꯙꯤꯅꯒꯔꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯅꯣꯒ꯭ꯔꯦꯠ ꯇꯧꯗꯨꯅ ꯗꯤꯐꯦꯟꯁ ꯑꯦꯛꯁꯄꯣ 2022 ꯄꯥꯡꯊꯣꯛꯀꯗꯧꯔꯤ꯫ ꯏꯟꯗꯤꯌꯥꯅ ꯇꯣꯉꯥꯟ ꯇꯣꯉꯥꯟꯕ ꯄ꯭ꯂꯦꯠꯐꯣꯔꯝꯁꯤꯡꯗ ꯗꯤꯐꯦꯟꯁꯀ ꯃꯔꯤ ꯂꯩꯅꯅ ꯀꯝꯄꯣꯅꯦꯟꯠ ꯑꯃꯁꯨꯡ ꯁꯕ ꯑꯦꯁꯦꯝꯕꯜ ꯀꯌꯥ ꯑꯦꯛꯁꯄꯣꯔꯠ ꯇꯧꯕꯒꯤ ꯊꯕꯛ ꯆꯠꯊꯔꯤ꯫ ꯂꯩꯕꯥꯛ ꯑꯁꯤꯅ ꯗꯤꯐꯦꯟꯁꯀꯤ ꯄꯣꯠꯂꯝ ꯀꯌꯥ ꯃꯁꯥꯅ ꯁꯥꯖꯕꯒꯤ ꯁꯔꯨꯛ ꯑꯃ ꯑꯣꯏꯅ ꯃꯊꯪ ꯆꯍꯤ ꯂꯣꯏꯗ꯭ꯔꯤꯉꯩꯗ AK-203 ꯑꯦꯁꯣꯜꯠ ꯔꯥꯏꯐꯜ ꯁꯥꯅꯅꯕ ꯊꯧꯔꯥꯡ ꯂꯩꯔꯦ꯫ Russian State Agency for International Arms Tradeꯀꯤ head of ꯔꯣꯁꯣꯕꯣꯔꯣꯟꯑꯦꯛꯁꯄꯣꯔꯠ Alexander ꯃꯤꯈꯤꯞꯅ ꯍꯥꯏꯈꯤꯕꯗ, AK-203 ꯑꯦꯁꯣꯜꯠ rifle Uttar ꯄ꯭ꯔꯗꯦꯁꯀꯤ ꯀꯣꯔꯋꯥ ꯄ꯭ꯂꯥꯟꯠꯇ ꯁꯥꯒꯅꯤ꯫ AK-203 ꯑꯁꯤ ꯀꯂꯥꯁꯅꯤꯀꯣꯚ 200ꯒꯤ ꯁꯦꯔꯤꯁꯅꯤ꯫ ꯅꯧꯅ ꯁꯥꯒꯗꯧꯔꯤꯕ AK-203 rifle ꯑꯁꯤꯗ ꯇꯣꯉꯥꯟ ꯇꯣꯉꯥꯟꯕ ꯄꯣꯄꯨꯂꯔ ꯔꯥꯎꯟ ꯀꯦꯂꯤꯕꯔ ꯑꯃꯗꯤ ꯕꯦꯔꯦꯜ ꯂꯦꯡꯊꯀꯤ ꯃꯣꯗꯦꯜꯁꯤꯡ ꯌꯥꯎꯔꯤ꯫ ꯅꯥꯀꯜ ꯑꯃꯔꯣꯝꯗ, ꯃꯔꯥ ꯆꯦꯠꯄ ꯅꯦꯁꯅꯦꯜ ꯁꯦꯀ꯭ꯌꯨꯔꯤꯇꯤ ꯑꯃꯒꯤꯗꯃꯛ ꯑꯒꯅꯤꯄꯥꯊ ꯁ꯭ꯀꯤꯝ ꯍꯧꯗꯣꯛꯈꯤꯕꯅꯤ ꯁꯦꯟꯇꯔ꯫ ꯆꯠꯂꯤꯕ ꯆꯍꯤ ꯑꯁꯤꯒꯤ ꯍꯧꯈꯤꯕ ꯖꯨꯟ 14ꯗ ꯁꯦꯟꯇꯔꯅ ꯍꯧꯗꯣꯛꯈꯤꯕ ꯑꯒꯅꯤꯄꯥꯊ ꯁ꯭ꯀꯤꯝꯒꯤ ꯃꯥꯌꯣꯛꯇ ꯇꯣꯉꯥꯟ ꯇꯣꯉꯥꯟꯕ ꯆꯥꯔꯖ ꯇꯧꯔꯗꯨꯅ ꯀꯣꯔꯠꯇ ꯊꯥꯡꯒꯠꯂꯛꯈꯤꯕ ꯋꯥꯀꯠꯁꯤꯡ ꯑꯗꯨꯕꯨ ꯀꯟꯅ ꯌꯥꯅꯤꯡꯗꯕ ꯐꯣꯡꯗꯣꯛꯂꯗꯨꯅ ꯁ꯭ꯀꯤꯝ ꯑꯁꯤ ꯁꯛꯇꯤ ꯂꯩꯔꯕ ꯅꯦꯁꯅꯦꯜ ꯁꯦꯀ꯭ꯌꯨꯔꯤꯇꯤꯒꯤ ꯐꯤꯕꯝ ꯑꯃ ꯁꯦꯝꯒꯠꯅꯕꯒꯤꯗꯃꯛ ꯍꯧꯗꯣꯛꯈꯤꯕꯅꯤ ꯍꯥꯏꯅ ꯁꯦꯟꯇꯔꯅ ꯐꯣꯡꯗꯣꯛꯈ꯭ꯔꯦ꯫ ꯉꯁꯤ ꯗꯤꯜꯂꯤ ꯍꯥꯏ ꯀꯣꯔꯠꯇ ꯁꯦꯟꯇꯔ ꯂꯩꯉꯥꯛꯅ ꯄꯤꯈꯤꯕ ꯑꯦꯐꯤꯗꯦꯚꯤꯠ ꯑꯃꯗ ꯍꯥꯏ, ꯁ꯭ꯀꯤꯝ ꯑꯁꯤꯒꯤ ꯃꯈꯥꯗ ꯆꯠꯊꯔꯤꯕ ꯑꯥꯔꯝ ꯐꯣꯔꯁꯁꯤꯡ ꯂꯧꯅꯅꯕꯒꯤ ꯔꯤꯀ꯭ꯔꯨꯠꯃꯦꯟꯠ ꯑꯁꯤꯗ ꯑꯥꯏꯟꯒꯤ ꯑꯣꯏꯅ ꯆꯤꯊ ꯅꯥꯟꯊꯕ ꯆꯥꯛꯁꯤꯟꯗꯕꯒꯤ ꯊꯧꯑꯣꯡ ꯑꯃꯠꯇ ꯂꯩꯇꯦ꯫ ꯂꯩꯉꯥꯛꯅ ꯏꯟꯗꯤꯌꯥꯒꯤ ꯃꯅꯤꯡ ꯃꯈꯥ ꯇꯝꯕ ꯂꯩꯕꯥꯛ ꯑꯃ ꯑꯣꯏꯕꯒꯤ ꯆꯞ ꯆꯥꯕ ꯃꯊꯧꯗꯥꯡ ꯑꯗꯨ ꯄꯥꯡꯊꯣꯛꯇꯨꯅ ꯂꯩꯕꯥꯛ ꯑꯁꯤꯒꯤ ꯅꯦꯁꯅꯦꯜ ꯁꯦꯀ꯭ꯌꯨꯔꯤꯇꯤ ꯑꯃꯁꯨꯡ ꯗꯤꯐꯦꯟꯁꯀꯤ ꯃꯇꯤꯛ ꯃꯒꯨꯟ ꯍꯦꯟꯒꯠꯍꯟꯅꯕ ꯄꯥꯟꯗꯝꯗ ꯊꯧꯔꯥꯡ ꯑꯁꯤ ꯍꯧꯗꯣꯛꯈꯤꯕꯅꯤ꯫ ꯉꯁꯤꯒꯤ ꯃꯥꯂꯦꯝꯗ ꯃꯤꯂꯤꯇꯔꯤꯒꯤ ꯃꯊꯧ ꯍꯦꯟꯅ ꯇꯥꯔꯛꯄ ꯑꯃꯁꯨꯡ ꯑꯍꯣꯡꯕ ꯀꯌꯥ ꯂꯥꯛꯂꯤꯕ ꯑꯁꯤꯗ ꯃꯤꯠꯌꯦꯡ ꯊꯝꯂꯒ ꯁ꯭ꯀꯤꯝ ꯑꯁꯤ ꯍꯧꯗꯣꯛꯈꯤꯕꯅꯤ ꯍꯥꯏꯈꯤ꯫ ꯁ꯭ꯀꯤꯝ ꯑꯁꯤꯒꯤ ꯑꯁꯣꯏꯕ ꯀꯌꯥ ꯄꯨꯊꯣꯛꯇꯨꯅ ꯑꯃꯗꯤ ꯃꯁꯤꯒꯤ ꯔꯤꯀ꯭ꯔꯨꯠꯃꯦꯟꯠ ꯄ꯭ꯔꯣꯁꯦꯁꯀ ꯃꯔꯤ ꯂꯩꯅꯅ ꯃꯤꯌꯥꯝꯒꯤ ꯄꯦꯟꯗꯕꯁꯤꯡ ꯀꯣꯔꯠꯇ ꯋꯥꯀꯠꯂꯛꯈꯤꯕ ꯃꯌꯥꯝ ꯑꯗꯨꯒꯤ ꯁꯨꯞꯆꯤꯜꯂꯒ ꯀꯥꯎꯟꯇꯔ ꯑꯦꯐꯤꯗꯦꯚꯤꯠ ꯑꯃ ꯁꯦꯟꯇꯔꯅ ꯗꯤꯜꯂꯤ ꯍꯥꯏ ꯀꯣꯔꯠꯇ ꯄꯤꯔꯛꯈꯤꯕꯗ ꯋꯥꯐꯝ ꯑꯁꯤ ꯐꯣꯡꯗꯣꯔꯛꯈꯤꯕꯅꯤ꯫ ꯍꯧꯈꯤꯕ ꯖꯨꯟ 14ꯗ ꯍꯧꯗꯣꯛꯈꯤꯕ ꯁ꯭ꯀꯤꯝ ꯑꯁꯤꯅ ꯆꯍꯤ 17 ꯃꯈꯥꯏꯗꯒꯤ ꯃꯁꯥꯒꯤ ꯆꯍꯤ 21 ꯐꯥꯎꯕꯒꯤ ꯃꯅꯨꯡꯗ ꯂꯩꯔꯤꯕ ꯅꯍꯥꯔꯣꯜꯁꯤꯡ ꯆꯍꯤ 4ꯒꯤ ꯑꯣꯏꯅ ꯔꯤꯀ꯭ꯔꯨꯠ ꯇꯧꯕꯅꯤ꯫ ꯃꯈꯣꯏꯁꯤꯡ ꯑꯗꯨꯒꯤ ꯃꯅꯨꯡꯗ ꯍꯦꯟꯅ ꯍꯩꯊꯣꯏ ꯁꯤꯡꯊꯣꯏꯕ ꯄꯥꯔꯁꯟꯁꯤꯡ ꯃꯈꯥ ꯇꯥꯅ ꯂꯧꯁꯤꯜꯍꯧꯔꯒ ꯆꯍꯤ 15 ꯐꯥꯎꯕ ꯁꯦꯀ꯭ꯌꯨꯔꯤꯇꯤ ꯐꯣꯔꯁꯇ ꯊꯕꯛ ꯇꯧꯍꯟꯅꯕ ꯈꯨꯗꯣꯡꯆꯥꯕ ꯄꯤꯕꯅꯤ꯫ ꯑꯒꯅꯤꯄꯥꯊ ꯁ꯭ꯀꯤꯝꯒꯤ ꯃꯈꯥꯗ ꯈꯟꯒꯠꯂꯕ ꯄꯥꯔꯁꯟꯁꯤꯡ ꯑꯗꯨꯒꯤ ꯆꯥꯗ 25 ꯆꯍꯤ 15 ꯐꯥꯎꯕꯒꯤ ꯑꯣꯏꯅ ꯊꯕꯛ ꯇꯧꯍꯟꯅꯕ ꯂꯧꯁꯤꯟꯕꯅꯤ꯫ ꯁ꯭ꯀꯤꯝ ꯑꯁꯤꯒꯤ ꯃꯥꯌꯣꯛꯇ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯗ ꯃꯤꯌꯥꯝꯅ ꯑꯀꯟꯕ ꯏꯍꯧ ꯆꯪꯁꯤꯜꯂꯛꯈꯤ꯫ ꯃꯗꯨꯒꯤ ꯇꯨꯡꯗ ꯂꯩꯉꯥꯛꯅ ꯀꯦꯟꯗꯤꯗꯦꯠꯁꯤꯡꯒꯤ ꯑꯄꯔ ꯑꯦꯖ ꯂꯤꯃꯤꯠ ꯑꯗꯨꯁꯨ ꯆꯍꯤ 23 ꯐꯥꯎꯕ ꯁꯥꯡꯗꯣꯛꯄꯗ ꯑꯌꯥꯕ ꯄꯤꯈꯤꯕꯅꯤ꯫ ꯃꯈꯥ ꯇꯥꯔꯛꯄ ꯑꯇꯣꯞꯄ ꯄꯥꯎꯗ, ꯆꯥꯏꯅꯥꯗ ꯃꯤꯑꯣꯏ ꯃꯤꯂꯤꯌꯟ 5ꯒꯤ ꯃꯔꯛꯇ ꯀꯔꯞꯁꯟꯒ ꯃꯔꯤ ꯂꯩꯅꯅ ꯏꯟꯚꯦꯁꯇꯤꯒꯦꯁꯟ ꯆꯠꯊꯔꯤ, ꯔꯨꯂꯤꯡ ꯄꯥꯔꯇꯤ꯫ ꯍꯧꯈꯤꯕ ꯆꯍꯤ 10ꯒꯤ ꯃꯇꯝ ꯑꯁꯤꯗ ꯆꯥꯏꯅꯤꯁ ꯄ꯭ꯔꯦꯁꯤꯗꯦꯟꯠ ꯖꯤ ꯖꯤꯟꯄꯤꯡ ꯑꯦꯟꯇꯤ ꯀꯔꯞꯁꯟ ꯀꯦꯝꯄꯦꯟꯅ ꯃꯤꯑꯣꯏ ꯃꯤꯂꯤꯌꯟ 5ꯒꯤ ꯃꯊꯛꯇ ꯀꯔꯞꯁꯟꯒ ꯃꯔꯤ ꯂꯩꯅꯅ ꯏꯟꯚꯦꯁꯇꯤꯒꯦꯁꯟ ꯆꯠꯊꯈꯤ ꯍꯥꯏꯅ ꯀꯝꯃꯨꯅꯤꯁ꯭ꯠ ꯄꯥꯔꯇꯤꯒꯤ ꯁꯦꯅꯤꯌꯔ ꯑꯦꯟꯇꯤ ꯀꯔꯞꯁꯟ ꯑꯣꯐꯤꯁꯔꯅ ꯐꯣꯡꯗꯣꯛꯈ꯭ꯔꯦ꯫ ꯄꯥꯔꯇꯤꯒꯤ ꯁꯦꯟꯇ꯭ꯔꯦꯜ ꯀꯃꯤꯁꯟ ꯐꯣꯔ ꯗꯤꯁꯤꯄ꯭ꯂꯤꯟ ꯏꯟꯁꯄꯦꯛꯁꯟꯅ ꯄꯥꯡꯊꯣꯛꯈꯤꯕ ꯄꯥꯎꯒꯤ ꯃꯤꯐꯝ ꯑꯗꯨꯗ ꯍꯧꯈꯤꯕ ꯆꯍꯤ 10ꯒꯤ ꯃꯇꯝꯗ ꯃꯈꯣꯏꯒꯤ ꯃꯦꯝꯕꯔꯁꯤꯡꯅ ꯄꯥꯏꯈꯠꯂꯛꯈꯤꯕ ꯔꯤꯄꯣꯔꯠꯁꯤꯡ ꯑꯗꯨ ꯃꯌꯦꯛ ꯁꯦꯡꯅ ꯊꯝꯈꯤ꯫ ꯆꯍꯤ 10ꯒꯤ ꯃꯇꯝ ꯑꯁꯤꯗ ꯆꯥꯏꯅꯤꯁ ꯔꯨꯂꯤꯡ ꯄꯥꯔꯇꯤꯅ ꯀꯔꯞꯁꯟ ꯑꯃꯗꯤ ꯗꯤꯁꯤꯄ꯭ꯂꯤꯟ ꯂꯥꯞꯁꯦꯁꯀ ꯃꯔꯤ ꯂꯩꯅꯅ ꯃꯤꯑꯣꯏ ꯃꯤꯂꯤꯌꯟ 4.64ꯒꯤ ꯃꯊꯛꯇ ꯊꯤꯖꯤꯟꯕꯒꯤ ꯊꯕꯛ ꯆꯠꯊꯈꯤ꯫ ꯀꯃꯤꯁꯟ ꯑꯁꯤꯒꯤ ꯗꯤꯄꯨꯇꯤ ꯁꯦꯀ꯭ꯔꯦꯇꯔꯤ ꯖꯤꯌꯥꯎ ꯐꯩꯅ ꯍꯥꯏꯈꯤꯕꯗ, ꯆꯥꯏꯅꯤꯁꯀꯤ ꯔꯨꯂꯤꯡ ꯄꯥꯔꯇꯤ ꯑꯃꯁꯨꯡ ꯒꯚꯔꯟꯃꯦꯟꯠꯀꯤ ꯂꯨꯆꯤꯡꯕꯁꯤꯡꯒꯤ ꯃꯊꯛꯇ ꯀꯔꯞꯁꯟ ꯃꯨꯊꯠꯅꯅꯕ ꯃꯈꯥ ꯇꯥꯅ ꯊꯤꯖꯤꯟꯕꯒꯤ ꯊꯕꯛ ꯆꯠꯊꯒꯅꯤ꯫ ꯄꯥꯔꯇꯤ ꯑꯁꯤꯅ ꯀꯔꯞꯁꯟ ꯃꯔꯨ ꯐꯪꯅ ꯃꯨꯊꯠꯇꯨꯅ ꯗꯤꯁꯤꯄ꯭ꯂꯤꯟ ꯃꯦꯟꯇꯦꯟ ꯇꯧꯅꯅꯕ ꯑꯉꯝꯕ ꯊꯥꯛꯇ ꯍꯣꯠꯅꯔꯤ꯫ ꯖꯤ ꯖꯤꯟꯄꯤꯡ ꯑꯦꯟꯇꯤ ꯀꯔꯞꯁꯟ ꯀꯦꯝꯄꯦꯟ ꯑꯁꯤ ꯂꯩꯕꯥꯛ ꯑꯗꯨꯗ ꯀꯔꯞꯁꯟ ꯃꯨꯊꯠꯅꯅꯕ ꯃꯔꯨꯑꯣꯏꯕ ꯄꯣꯂꯤꯁꯤ ꯑꯃꯅꯤ꯫ ꯄꯥꯔꯇꯤ ꯂꯤꯗꯔꯁꯤꯞꯀꯤ ꯐꯣꯔꯃꯔ ꯃꯦꯝꯕꯔꯁꯤꯡ ꯑꯃꯁꯨꯡ ꯅꯧꯅ ꯄꯥꯔꯇꯤ ꯑꯁꯤꯗ ꯌꯥꯎꯔꯛꯄꯁꯤꯡꯅ ꯇꯨꯡꯗ ꯂꯥꯛꯄ ꯃꯤꯔꯣꯜꯁꯤꯡꯒꯤꯗꯃꯛ ꯑꯦꯟꯇꯤ ꯀꯔꯞꯁꯟꯒꯤ ꯗ꯭ꯔꯥꯏꯚ ꯑꯁꯤ ꯃꯈꯥ ꯇꯥꯅ ꯆꯠꯊꯅꯕ ꯑꯀꯟꯕ ꯐꯤꯔꯦꯞ ꯂꯩ꯫ ꯖꯤ ꯖꯤꯟꯄꯤꯡ ꯑꯁꯤ ꯃꯈꯥ ꯇꯥꯅ ꯑꯍꯨꯝꯁꯨꯕ ꯇꯔꯝ ꯄꯥꯏꯔꯕ ꯌꯥꯕꯒꯤ ꯑꯣꯏꯊꯣꯛꯄ ꯂꯩ ꯍꯥꯏꯔꯤ꯫ ꯃꯔꯛ ꯑꯁꯤꯗ NHK ꯋꯥꯔꯜꯒꯤ ꯔꯤꯄꯣꯔꯠ ꯑꯃꯅ ꯍꯥꯏꯔꯤꯕꯅ, ꯍꯧꯈꯤꯕ ꯅꯣꯡꯃꯥꯏꯖꯤꯡ ꯅꯨꯃꯤꯠꯇꯒꯤ ꯍꯧꯈꯤꯕ ꯆꯥꯏꯅꯥꯒꯤ 20ꯁꯨꯕ ꯅꯦꯁꯅꯦꯜ ꯀꯣꯡꯒ꯭ꯔꯦꯁꯅ ꯂꯥꯛꯀꯗꯧꯔꯤꯕ ꯆꯍꯤ 2027ꯇ ꯆꯥꯏꯅꯥꯒꯤ ꯄꯤꯄꯜ ꯂꯤꯕꯔꯦꯁꯟ ꯑꯥꯔꯃꯤ ꯑꯁꯤ ꯃꯥꯂꯦꯝꯒꯤ ꯑꯣꯏꯅ ꯈ꯭ꯋꯥꯏꯗꯒꯤ ꯃꯄꯥꯡꯒꯜ ꯀꯟꯕ ꯂꯥꯟꯃꯤ ꯑꯃ ꯑꯣꯏꯅꯅꯕꯒꯤ ꯃꯇꯥꯡꯗꯁꯨ ꯈꯟꯅꯈꯤ꯫ ꯔꯤꯄꯣꯔꯠ ꯑꯁꯤꯅ ꯃꯈꯥ ꯇꯥꯅ ꯍꯥꯏꯔꯤꯕꯅ, ꯕꯩꯖꯤꯡꯗ ꯄꯥꯡꯊꯣꯛꯈꯤꯕ 20ꯁꯨꯕ ꯅꯦꯁꯅꯦꯜ ꯀꯣꯡꯒ꯭ꯔꯦꯁ ꯑꯗꯨꯗ ꯖꯤ ꯖꯤꯟꯄꯤꯡꯅ ꯃꯣꯗꯔꯟ ꯁꯣꯁꯤꯌꯦꯜ ꯀꯟꯇ꯭ꯔꯤ ꯑꯃ ꯁꯦꯝꯒꯠꯅꯅꯕꯒꯤꯗꯃꯛꯇ ꯆꯥꯏꯅꯥꯒꯤ ꯄꯤꯄꯜꯁ ꯑꯥꯔꯝ ꯐꯣꯔꯁ ꯑꯁꯤ ꯑꯊꯨꯕ ꯃꯇꯝꯗ ꯋꯥꯔꯜ ꯀ꯭ꯂꯥꯁ ꯁ꯭ꯇꯦꯟꯗꯔꯗ ꯊꯝꯅꯅꯕꯒꯤ ꯑꯄꯥꯝꯕ ꯑꯗꯨ ꯐꯣꯡꯗꯣꯛꯈꯤ꯫ ꯀꯝꯃꯨꯅꯤꯁ꯭ꯠ ꯄꯥꯔꯇꯤꯒꯤ ꯄꯤꯄꯜ ꯑꯥꯔꯝ ꯐꯣꯔꯁꯇ ꯄꯥꯔꯇꯤ ꯑꯣꯔꯒꯅꯥꯏꯖꯦꯁꯟ ꯑꯁꯤ ꯍꯦꯟꯅ ꯃꯄꯥꯡꯒꯜ ꯀꯜꯍꯟꯅꯕ ꯍꯣꯠꯅꯕꯒ ꯂꯣꯏꯅꯅ ꯃꯤꯂꯤꯇꯔꯤ ꯄꯣꯂꯤꯇꯤꯀꯦꯜ ꯋꯥꯔꯛ ꯑꯁꯤ ꯍꯦꯟꯅ ꯐꯒꯠꯅꯅꯕ ꯍꯣꯠꯅꯒꯅꯤ ꯍꯥꯏꯅꯁꯨ ꯐꯣꯡꯗꯣꯛꯈꯤ꯫ ꯑꯣꯁꯇ꯭ꯔꯦꯂꯤꯌꯥꯅ ꯖꯦꯔꯨꯁꯥꯂꯦꯝꯕꯨ ꯏꯖꯔꯦꯜꯒꯤ ꯀꯣꯅꯨꯡ ꯑꯣꯏꯅ ꯂꯧꯔꯔꯣꯏ꯫ ꯑꯣꯁꯇ꯭ꯔꯦꯂꯤꯌꯥꯅ ꯃꯃꯥꯡꯗ ꯂꯩꯔꯝꯕ ꯀꯟꯖꯔꯚꯦꯇꯤꯚ ꯒꯚꯔꯟꯃꯦꯟꯠ ꯑꯃꯅ ꯂꯧꯈꯤꯕ ꯆꯌꯦꯠꯅꯕ ꯋꯥꯔꯦꯞ ꯑꯃ ꯃꯊꯪꯒ ꯑꯣꯟꯊꯣꯛꯇꯨꯅ ꯋꯦꯁ ꯖꯦꯔꯨꯁꯥꯂꯦꯝꯕꯨ ꯏꯖꯔꯦꯜꯒꯤ ꯀꯣꯅꯨꯡ ꯑꯣꯏꯅ ꯂꯩꯕꯥꯛ ꯑꯁꯤꯅ ꯃꯈꯥ ꯇꯥꯅ ꯂꯧꯔꯔꯣꯏ ꯍꯥꯏꯅ ꯉꯁꯤ ꯐꯣꯡꯗꯣꯛꯈ꯭ꯔꯦ꯫ ꯏꯖꯔꯦꯜꯅ ꯃꯈꯣꯏꯒꯤ ꯀꯣꯅꯨꯡ ꯇꯦꯜ ꯑꯕꯤꯕꯇꯒꯤ ꯄꯦꯂꯦꯁꯇꯥꯏꯟꯒ ꯌꯦꯠꯅꯗꯨꯅ ꯂꯩꯔꯤꯕ ꯖꯦꯔꯨꯁꯥꯂꯦꯝꯕꯨ ꯃꯈꯣꯏꯒꯤ ꯀꯣꯅꯨꯡ ꯑꯣꯏꯁꯤꯜꯂꯛꯈꯤꯕꯅꯤ꯫ ꯖꯦꯔꯨꯁꯥꯂꯦꯝꯕꯨ ꯏꯖꯔꯦꯜꯒꯤ ꯀꯣꯅꯨꯡ ꯑꯣꯏꯅ ꯃꯈꯥ ꯇꯥꯅ ꯁꯛꯈꯪꯗꯅꯕꯒꯤ ꯑꯣꯁꯇ꯭ꯔꯦꯂꯤꯌꯥꯒꯤ ꯋꯥꯔꯦꯞ ꯑꯗꯨ ꯏꯖꯔꯦꯜꯒꯤ ꯄ꯭ꯔꯥꯏꯝ ꯃꯤꯅꯤꯁꯇꯔ ꯌꯥꯏꯔ ꯂꯥꯄꯤꯗꯅ ꯉꯁꯤ ꯀꯟꯅ ꯌꯥꯅꯤꯡꯗꯕ ꯐꯣꯡꯗꯣꯛꯈ꯭ꯔꯦ꯫ ꯏꯖꯔꯦꯂꯤ ꯐꯣꯔꯦꯟ ꯃꯤꯅꯤꯁꯇ꯭ꯔꯤꯅ ꯑꯣꯐꯤꯁꯤꯌꯦꯜ ꯑꯣꯏꯕ ꯄ꯭ꯔꯣꯇꯦꯁ ꯑꯃ ꯊꯥꯡꯒꯠꯅꯅꯕ ꯑꯣꯁꯇ꯭ꯔꯦꯂꯤꯌꯥꯟ ꯑꯦꯝꯕꯦꯁꯦꯗꯔ ꯑꯗꯨ ꯀꯧꯈꯠꯈ꯭ꯔꯦ꯫ ꯄꯣꯂꯤꯁꯤ ꯍꯣꯡꯕ ꯑꯗꯨ ꯂꯥꯎꯊꯣꯛꯂꯗꯨꯅ ꯑꯣꯁꯇ꯭ꯔꯦꯂꯤꯌꯥꯒꯤ ꯁꯦꯟꯇꯔ ꯂꯦꯐ ꯒꯚꯔꯟꯃꯦꯟꯠꯀꯤ ꯐꯣꯔꯦꯟ ꯃꯤꯅꯤꯁꯇꯔ ꯄꯦꯅꯤ ꯋꯣꯡꯅ ꯁꯤꯇꯤ ꯑꯗꯨꯒꯤ ꯁ꯭ꯇꯦꯇꯁ ꯑꯗꯨ ꯏꯖꯔꯦꯂꯤꯁꯤꯡ ꯑꯃꯁꯨꯡ ꯄꯦꯂꯦꯁꯇꯤꯅꯤꯌꯟꯁꯤꯡꯒꯤ ꯃꯔꯛꯇ ꯁꯥꯟꯇꯤꯒꯤ ꯋꯥꯔꯤ ꯁꯥꯟꯅꯕꯒꯤ ꯈꯨꯠꯊꯥꯡꯗ ꯁꯣꯏꯗꯅꯃꯛ ꯂꯦꯞꯂꯒꯗꯕꯅꯤ ꯍꯥꯏꯈꯤ꯫ ꯃꯗꯨ ꯂꯅꯥꯏ ꯅꯥꯀꯜ ꯑꯃꯠꯇꯅ ꯂꯦꯞꯄ ꯌꯥꯔꯣꯏ ꯍꯥꯏꯅ ꯃꯍꯥꯛꯅ ꯃꯈꯥ ꯇꯥꯈꯤ꯫ ꯇꯨ ꯁ꯭ꯇꯦꯠ ꯁꯣꯂꯨꯁꯟ ꯑꯃ ꯊꯨꯒꯥꯏꯒꯗꯕ ꯈꯣꯡꯊꯥꯡ ꯑꯃꯠꯇ ꯑꯩꯈꯣꯏꯅ ꯁꯧꯒꯠꯂꯣꯏ꯫ ꯑꯣꯁꯇ꯭ꯔꯦꯂꯤꯌꯥꯒꯤ ꯑꯦꯝꯕꯦꯁꯤ ꯑꯗꯨ ꯃꯇꯝ ꯄꯨꯝꯅꯃꯛꯇ ꯇꯦꯜ ꯑꯕꯤꯕꯇ ꯂꯩꯔꯛꯂꯤ ꯑꯃꯁꯨꯡ ꯂꯩꯒꯅꯤ ꯍꯥꯏꯅ ꯐꯣꯔꯦꯟ ꯃꯤꯅꯤꯁꯇꯔ ꯅꯨꯄꯤ ꯑꯗꯨꯅ ꯍꯥꯏꯈꯤ꯫ ꯑꯣꯁꯇ꯭ꯔꯦꯂꯤꯌꯥꯗ ꯁ꯭ꯀꯣꯠ ꯃꯣꯔꯤꯁꯟꯅ ꯂꯨꯆꯤꯡꯕ ꯀꯟꯖꯔꯚꯦꯇꯤꯚ ꯒꯚꯔꯟꯃꯦꯟꯠ ꯑꯃꯅ 2018ꯗ ꯃꯇꯝ ꯑꯗꯨꯒꯤ US president Donald ꯇ꯭ꯔꯝꯞꯅ ꯋꯦꯁ ꯖꯦꯔꯨꯁꯥꯂꯦꯝꯕꯨ ꯏꯖꯔꯦꯜꯒꯤ ꯀꯣꯅꯨꯡ ꯑꯣꯏꯍꯟꯅꯕ ꯍꯣꯠꯅꯕꯒꯤ ꯃꯇꯨꯡ ꯏꯟꯈꯤ꯫ ꯈꯣꯡꯊꯥꯡ ꯑꯗꯨꯅ ꯑꯣꯁꯇ꯭ꯔꯦꯂꯤꯌꯥꯗ ꯂꯩꯕꯥꯛ ꯃꯅꯨꯡꯒꯤ ꯋꯥꯊꯣꯛ ꯑꯃ ꯊꯣꯛꯍꯟꯈꯤ ꯑꯃꯁꯨꯡ ꯌꯨꯝꯂꯣꯟꯅꯕ ꯃꯥꯂꯦꯝꯒꯤ ꯈ꯭ꯋꯥꯏꯗꯒꯤ ꯃꯤꯁꯤꯡ ꯌꯥꯝꯕ ꯃꯨꯁꯂꯤꯝꯅ ꯃꯦꯖꯣꯔꯤꯇꯤ ꯑꯣꯏꯕ ꯂꯩꯕꯥꯛ ꯏꯟꯗꯣꯅꯦꯁꯤꯌꯥꯒꯁꯨ ꯅꯨꯡꯉꯥꯏꯅꯗꯕ ꯑꯃ ꯊꯣꯛꯍꯟꯈꯤ꯫ ꯃꯗꯨꯅ ꯃꯇꯝ ꯈꯔꯒꯤ ꯑꯣꯏꯅ ꯐ꯭ꯔꯤ ꯇ꯭ꯔꯦꯗ ꯗꯤꯜ ꯑꯃ ꯀꯥꯏꯍꯟꯈꯤ꯫ ꯃꯔꯛ ꯑꯁꯤꯗ ꯄꯦꯂꯦꯁꯇꯤꯅꯤꯌꯟꯁꯤꯡꯅ ꯉꯁꯤ ꯂꯩꯕꯥꯛꯄꯣꯛꯄ ꯅꯨꯃꯤꯠꯇ ꯑꯣꯁꯇ꯭ꯔꯦꯂꯤꯌꯥꯒꯤ ꯋꯥꯔꯦꯞ ꯑꯗꯨ ꯊꯥꯒꯠꯈ꯭ꯔꯦ꯫ ꯖꯦꯔꯨꯁꯂꯝꯒꯤ ꯃꯇꯥꯡꯗ ꯑꯣꯁꯇ꯭ꯔꯦꯂꯤꯌꯥꯒꯤ ꯋꯥꯔꯦꯞ ꯑꯗꯨꯕꯨ ꯑꯩꯈꯣꯏꯅ ꯇꯔꯥꯝꯅ ꯑꯣꯛꯏ ꯑꯃꯁꯨꯡ ꯏꯟꯇꯔꯅꯦꯁꯅꯦꯜ ꯂꯦꯖꯤꯇꯤꯃꯦꯟꯁꯤꯒꯤ ꯃꯇꯨꯡ ꯏꯟꯅ ꯇꯨ ꯁ꯭ꯇꯦꯠ ꯁꯣꯂꯨꯁꯟ ꯑꯃꯒꯤꯗꯃꯛ ꯈꯣꯜꯂꯥꯎ ꯂꯥꯎꯔꯛꯈꯤꯕ ꯑꯗꯨꯒꯤꯁꯨ ꯇꯔꯥꯝꯅ ꯑꯣꯛꯏ ꯍꯥꯏꯅ ꯄꯦꯂꯦꯁꯇꯤꯅꯤꯌꯟ ꯑꯣꯊꯣꯔꯤꯇꯤꯒꯤ ꯁꯤꯚꯤꯜ ꯑꯦꯐꯦꯌꯔꯁ ꯃꯤꯅꯤꯁꯇꯔ ꯍꯨꯁꯦꯟ ꯑꯜ ꯁꯥꯈꯅ ꯇ꯭ꯋꯤꯇꯔꯗ ꯍꯥꯏꯈꯤ꯫ ꯏꯟꯇꯔꯅꯦꯁꯅꯦꯜ ꯂꯦꯖꯤꯇꯤꯃꯦꯁꯟꯗ ꯌꯨꯝꯐꯝ ꯑꯣꯏꯕ ꯃꯇꯝ ꯄꯨꯝꯕꯒꯤ ꯑꯣꯏꯒꯗꯕ ꯋꯥꯔꯣꯏꯁꯤꯟ ꯑꯃꯗ ꯖꯦꯔꯨꯁꯂꯦꯝꯒꯤ ꯇꯨꯡꯒꯤ ꯁꯣꯚꯔꯦꯟꯇꯤ ꯑꯗꯨ ꯂꯦꯞꯀꯗꯕꯅꯤ ꯍꯥꯏꯕ ꯑꯣꯁꯇ꯭ꯔꯦꯂꯤꯌꯥꯒꯤ ꯐꯤꯔꯦꯞ ꯑꯗꯨꯕꯨ ꯁꯥꯈꯅ ꯊꯥꯒꯠꯈꯤ꯫ ꯏꯖꯔꯦꯂꯤ ꯑꯃꯁꯨꯡ ꯄꯦꯂꯦꯁꯇꯤꯅꯤꯌꯟ ꯑꯅꯤꯃꯛꯅ ꯖꯦꯔꯨꯁꯂꯦꯝꯕꯨ ꯃꯈꯣꯏ ꯃꯈꯣꯏꯒꯤꯅꯤ ꯍꯥꯏꯅꯔꯤꯕꯅꯤ ꯑꯃꯁꯨꯡ ꯐꯣꯔꯦꯟ ꯒꯚꯔꯟꯃꯦꯟꯠ ꯑꯌꯥꯝꯕꯅꯁꯨ ꯁ꯭ꯇꯦꯠ ꯑꯃꯒꯤ ꯀꯣꯅꯨꯡꯅꯤ ꯍꯥꯏꯅ ꯖꯦꯔꯨꯁꯂꯦꯝꯕꯨ ꯑꯣꯐꯤꯁꯤꯌꯦꯜ ꯑꯣꯏꯅ ꯂꯥꯎꯊꯣꯛꯇꯨꯅ ꯊꯩꯗꯣꯛꯇꯨꯅ ꯂꯩꯅꯔꯤ꯫ ꯏꯖꯔꯦꯜꯅ 1967 ꯅꯨꯃꯤꯠ 6ꯅꯤꯒꯤ ꯂꯥꯟꯗ ꯑꯔꯕ ꯏꯁ ꯖꯦꯔꯨꯁꯂꯦꯝ ꯈꯨꯗꯨꯝ ꯆꯟꯈꯤ ꯑꯃꯁꯨꯡ ꯀꯣꯟꯅ ꯃꯗꯨ ꯑꯦꯅꯦꯛꯁ ꯇꯧꯔꯦ ꯂꯥꯎꯊꯣꯛꯈꯤ, ꯑꯗꯨꯒ ꯁꯤꯇꯤ ꯄꯨꯝꯕ ꯑꯗꯨꯕꯨ ꯃꯈꯣꯏꯒꯤ ꯀꯣꯅꯨꯡꯅꯤ ꯍꯥꯏꯈꯤ꯫ ꯕ꯭ꯔꯤꯇꯤꯁꯀꯤ ꯍꯥꯟꯅ ꯃꯤꯂꯤꯇꯔꯤꯒꯤ ꯄꯥꯏꯂꯣꯠ ꯑꯣꯏꯔꯝꯕꯁꯤꯡꯅ ꯆꯥꯏꯅꯤꯁ PLAꯁꯤꯡꯗ ꯄꯥꯏꯂꯣꯠꯀꯤ ꯇ꯭ꯔꯦꯅꯤꯡ ꯄꯤꯔꯤ꯫ ꯌꯨꯅꯥꯏꯇꯦꯗ ꯀꯤꯡꯗꯝꯒꯤ ꯑꯣꯏꯕ ꯋꯥꯔꯣꯜ ꯑꯃꯗ ꯂꯩꯕꯥꯛ ꯑꯁꯤꯒꯤ ꯍꯥꯟꯅ ꯃꯤꯂꯤꯇꯔꯤ ꯄꯥꯏꯂꯣꯠ ꯑꯣꯏꯅ ꯊꯕꯛ ꯇꯧꯔꯝꯂꯒ ꯄꯣꯊꯥꯈ꯭ꯔꯕ ꯄꯥꯏꯂꯣꯠꯁꯤꯡꯅ UKꯒꯤ ꯃꯥꯌꯣꯛꯇ ꯂꯩꯗꯨꯅ ꯆꯥꯏꯅꯤꯁ ꯃꯤꯂꯤꯇꯔꯤꯁꯤꯡꯒꯤ ꯃꯇꯦꯡ ꯄꯥꯡꯕꯒꯤ ꯊꯕꯛ ꯇꯧꯔꯤꯕ ꯑꯗꯨꯗ ꯑꯀꯟꯕ ꯋꯥꯔꯅꯤꯡ ꯄꯤꯈ꯭ꯔꯦ ꯍꯥꯏꯔꯤ꯫ ꯌꯥꯝꯗ꯭ꯔꯕꯗ ꯕ꯭ꯔꯤꯇꯤꯁꯀꯤ ꯐꯥꯏꯇꯔ ꯄꯥꯏꯂꯣꯠ ꯑꯣꯏꯔꯝꯕ ꯄꯥꯏꯂꯣꯠ 30 ꯔꯣꯝꯅ ꯆꯥꯏꯅꯤꯁꯀꯤ ꯄꯤꯄꯜ ꯂꯤꯕꯔꯦꯁꯟ ꯑꯥꯔꯃꯤ ꯐꯣꯔꯁꯁꯤꯡꯗ ꯄꯥꯏꯂꯣꯠꯀꯤ ꯑꯃꯗꯤ ꯂꯥꯟꯒꯤ ꯑꯣꯏꯕ ꯇ꯭ꯔꯦꯅꯤꯡꯁꯤꯡ ꯄꯤꯔꯤ ꯍꯥꯏꯅ ꯊꯥꯖꯅꯔꯤ꯫ ꯕ꯭ꯔꯤꯇꯤꯁꯀꯤ ꯄꯥꯏꯂꯣꯠ ꯑꯣꯏꯔꯝꯕꯁꯤꯡ ꯑꯗꯨ ꯆꯤꯅꯥꯒꯤ ꯂꯩꯉꯥꯛꯅ ꯌꯥꯝꯂꯕ ꯁꯦꯟꯐꯝ ꯄꯤꯔꯒ ꯃꯈꯣꯏꯒꯤ ꯍꯩꯁꯤꯡꯕꯁꯤꯡ ꯑꯗꯨ PLAꯒꯤ ꯂꯥꯟꯃꯤꯁꯤꯡꯗ ꯇꯥꯛꯄꯤ ꯇꯝꯕꯤꯅꯕ ꯀꯧꯈꯤꯕꯅꯤ ꯍꯥꯏꯅ ꯀ꯭ꯂꯦꯝ ꯇꯧꯔꯛꯈ꯭ꯔꯦ꯫ UKꯒꯤ ꯏꯟꯇꯦꯂꯤꯖꯦꯟꯁ ꯑꯣꯐꯤꯁꯔꯅ ꯐꯣꯡꯗꯣꯔꯛꯄꯗ ꯄꯥꯏꯂꯣꯠꯁꯤꯡ ꯑꯗꯨꯅ ꯁꯦꯜ ꯑꯗꯨꯕꯨ ꯃꯤꯀꯥꯗꯨꯅ ꯁꯤꯕ ꯆꯪꯕ ꯈꯪꯗꯅ ꯆꯤꯅꯥꯒꯤ ꯂꯥꯟꯃꯤꯁꯤꯡꯗ ꯇ꯭ꯔꯦꯅꯤꯡ ꯄꯤꯅꯅꯕꯒꯤ ꯈꯣꯡꯊꯥꯡ ꯑꯁꯤ ꯂꯧꯈꯤꯕ ꯑꯣꯏꯔꯝꯕ ꯌꯥꯏ ꯍꯥꯏꯔꯦ꯫ UKꯒꯤ ꯃꯤꯅꯤꯁꯇ꯭ꯔꯤ ꯑꯣꯐ ꯗꯤꯐꯦꯟꯁꯀꯤ ꯁ꯭ꯄꯣꯛꯁꯄꯔꯁꯟꯅ ꯐꯣꯡꯗꯣꯔꯛꯄꯗ ꯂꯩꯕꯥꯛ ꯑꯁꯤꯗꯒꯤ ꯄꯥꯏꯂꯣꯠꯁꯤꯡ ꯇ꯭ꯔꯦꯅꯤꯡ ꯇꯧꯅꯅꯕ ꯅꯠꯇ꯭ꯔꯒꯅ ꯄꯥꯏꯂꯣꯠ ꯔꯤꯀ꯭ꯔꯨꯠ ꯇꯧꯅꯅꯕꯒꯤ ꯄꯥꯎ ꯄꯤꯔꯛꯈꯤꯕ ꯑꯃꯗꯤ ꯈꯪꯍꯜꯂꯛꯈꯤꯕ ꯑꯃꯠꯇ ꯂꯩꯇꯦ꯫ ꯑꯗꯨꯃꯥꯏꯅꯃꯛ UK ꯑꯃꯗꯤ ꯑꯇꯣꯞꯄ ꯂꯩꯕꯥꯛꯁꯤꯡꯅ ꯊꯧꯑꯣꯡ ꯑꯁꯤ ꯀꯔꯝꯅ ꯄꯥꯡꯊꯣꯛꯈꯤꯕꯅꯣ ꯍꯥꯏꯕꯗꯨ ꯑꯣꯐꯤꯁꯤꯌꯦꯜ ꯑꯣꯏꯅ ꯀꯨꯞꯅ ꯊꯤꯖꯤꯟꯕ ꯍꯧꯔꯒꯅꯤ ꯍꯥꯏꯅ ꯐꯣꯡꯗꯣꯔꯛꯂꯤ꯫ ꯕ꯭ꯔꯤꯇꯤꯁꯀꯤ ꯑꯣꯐꯤꯁꯤꯌꯦꯜ ꯑꯣꯏꯕ ꯋꯥꯔꯣꯜ ꯑꯃꯗ UKꯒꯤ ꯄꯥꯏꯂꯣꯠꯀꯤ ꯊꯕꯛꯇꯒꯤ ꯄꯣꯊꯥꯈ꯭ꯔꯕ ꯃꯤꯑꯣꯏꯁꯤꯡꯕꯨ ꯆꯥꯏꯅꯥꯅ ꯌꯥꯝꯗ꯭ꯔꯕꯗ ꯄꯥꯎꯟ ꯁ꯭ꯇꯔꯂꯤꯡ 237 911 ꯄꯤꯔꯒ ꯆꯥꯏꯅꯤꯁꯀꯤ ꯄꯥꯏꯂꯣꯠꯁꯤꯡꯗ ꯃꯇꯦꯡ ꯄꯥꯡꯕꯤꯅꯅꯕ ꯑꯃꯗꯤ ꯋꯦꯁꯇꯔꯟ ꯀꯟꯇ꯭ꯔꯤꯁꯤꯡꯒꯤ ꯄ꯭ꯂꯦꯟꯁꯤꯡ ꯀꯔꯝꯅ ꯑꯣꯄꯔꯦꯠ ꯇꯧꯒꯗꯒꯦ ꯂꯣꯏꯅꯅ ꯁꯤꯟꯅꯒꯗꯒꯦ ꯍꯥꯏꯕꯒꯤ ꯃꯇꯥꯡꯗ ꯇꯥꯛꯍꯟꯅꯅꯕꯒꯤꯗꯃꯛ ꯀꯧꯈꯤꯕ ꯑꯣꯏꯔꯝꯒꯅꯤ ꯍꯥꯏꯔꯤ꯫ ꯄꯥꯎ ꯑꯁꯤ ꯑꯆꯨꯝꯕꯅꯤ ꯍꯥꯏꯕꯒꯤ ꯄ꯭ꯔꯃꯥꯟ ꯍꯥꯏꯕꯕꯨ ꯍꯟꯗꯛ ꯀꯟꯐ꯭ꯂꯤꯛ ꯊꯣꯛꯂꯤꯕ ꯆꯥꯏꯅꯥ ꯇꯥꯏꯋꯥꯟꯒꯤ ꯃꯔꯛꯇ ꯆꯥꯏꯅꯤꯁ ꯂꯥꯟꯃꯤꯁꯤꯡ ꯃꯑꯣꯡ ꯀꯌꯥꯒꯤ ꯋꯥꯔ ꯄ꯭ꯂꯦꯟ ꯄꯥꯏꯈꯤꯕ ꯑꯗꯨꯅ ꯁꯥꯈꯤ ꯑꯣꯏꯔꯦ ꯍꯥꯏꯅ ꯐꯣꯡꯗꯣꯔꯛꯂꯤ꯫ ꯔꯤꯄꯣꯔꯠ ꯑꯃꯒꯤ ꯃꯇꯨꯡ ꯏꯟꯅ ꯀꯨꯝꯁꯤꯡ 2019ꯗ UKꯒꯤ ꯑꯣꯐꯤꯁꯤꯌꯦꯜꯁꯤꯡꯅ ꯍꯥꯟꯅꯒꯤ ꯂꯩꯕꯥꯛ ꯑꯁꯤꯒꯤ ꯃꯤꯂꯤꯇꯔꯤ ꯄꯥꯏꯂꯣꯠꯁꯤꯡꯕꯨ ꯑꯃꯨꯛ ꯍꯟꯅ ꯔꯤꯀ꯭ꯔꯨꯠ ꯇꯧꯗꯨꯅ ꯌꯥꯅꯕ ꯑꯃꯒꯤ ꯃꯈꯥꯗ ꯄꯥꯏꯂꯣꯠ ꯑꯣꯏꯅꯅꯕ ꯍꯥꯏꯅꯈꯤꯕ ꯂꯩꯈꯤꯕꯅꯤ꯫ ꯃꯗꯨꯒꯤ ꯃꯇꯨꯡꯗ ꯃꯈꯣꯏꯅ ꯆꯤꯅꯥꯗ ꯆꯠꯈ꯭ꯔꯕ ꯃꯇꯨꯡꯗ ꯀꯣꯚꯤꯗ-19ꯒꯤ ꯑꯀꯟꯕ ꯂꯥꯏꯆꯠ ꯁꯟꯗꯣꯔꯛꯄꯅ ꯊꯕꯛ ꯑꯃꯠꯇ ꯄꯥꯡꯊꯣꯛꯄ ꯉꯝꯗꯅ ꯆꯍꯤ 2 ꯇꯨꯃꯤꯟꯅ ꯂꯩꯔꯛꯈꯤꯕꯅꯤ꯫ ꯑꯗꯨꯕꯨ ꯍꯧꯖꯤꯛ ꯍꯥꯏꯅꯈꯤꯕ ꯋꯥꯐꯝꯁꯤꯡ ꯑꯗꯨ ꯌꯥꯅꯕ ꯑꯃꯒꯤ ꯃꯈꯥꯗ ꯊꯕꯛ ꯑꯣꯏꯅ ꯄꯥꯡꯊꯣꯛꯄ ꯍꯧꯔꯛꯄꯅꯤ ꯍꯥꯏꯔꯤ꯫ ꯄꯥꯀꯤꯁꯇꯥꯟꯅ ꯏꯟꯗꯤꯌꯥꯒꯤ ꯔꯦꯠꯇ ꯔꯨꯁꯤꯌꯥꯗꯒꯤ ꯐ꯭ꯌꯨꯑꯦꯜ ꯂꯩꯅꯅꯕ ꯁꯦꯝ ꯁꯥꯔꯦ, ꯏꯁꯥꯛ ꯗꯥꯔ꯫ USꯀꯤ ꯈꯣꯡꯆꯠ ꯑꯃꯗ ꯂꯩꯔꯤꯕ ꯄꯥꯀꯤꯁꯇꯥꯟꯒꯤ ꯐꯥꯏꯅꯥꯟꯁ ꯃꯤꯅꯤꯁꯇꯔ ꯏꯁꯥꯛ ꯗꯥꯔꯅ ꯍꯥꯏꯈ꯭ꯔꯦ ꯃꯗꯨꯗꯤ ꯏꯁꯂꯥꯃꯥꯕꯥꯗꯅ ꯔꯨꯁꯤꯌꯥꯗꯒꯤ ꯏꯟꯗꯤꯌꯥꯅ ꯄꯤꯈꯤꯕ ꯃꯃꯜꯒꯤ ꯆꯥꯡꯗ ꯐ꯭ꯌꯨꯑꯦꯜ ꯂꯩꯅꯅꯕ ꯁꯦꯝ ꯁꯥꯗꯨꯅ ꯂꯩꯔꯦ꯫ ꯃꯦꯗꯤꯌꯥꯅ ꯍꯪꯕ ꯋꯥꯍꯪ ꯑꯃꯒꯤ ꯄꯥꯎꯈꯨꯝ ꯄꯤꯔꯗꯨꯅ ꯃꯤꯅꯤꯁꯇꯔ ꯑꯁꯤꯅ ꯍꯥꯏꯈꯤ, ꯃꯃꯥꯡꯗ ꯑꯃꯨꯛꯇ ꯊꯣꯛꯈꯤꯗ꯭ꯔꯤꯕ ꯃꯑꯣꯡꯗ ꯏꯁꯤꯡ ꯏꯆꯥꯎꯅ ꯂꯩꯕꯥꯛꯀꯤ ꯑꯌꯥꯝꯕ ꯁꯔꯨꯛꯇ ꯄꯥꯛ ꯁꯟꯅ ꯃꯥꯡꯍꯟ ꯇꯥꯛꯍꯟꯗꯨꯅ ꯁꯦꯟ ꯊꯨꯝꯒꯤ ꯑꯋꯥꯕ ꯃꯥꯌꯣꯛꯅꯔꯛꯂꯤꯕ ꯑꯁꯤ ꯌꯦꯡꯗꯨꯅ ꯂꯩꯕꯥꯛ ꯑꯁꯤꯅ ꯔꯨꯁꯤꯌꯥꯗꯒꯤ ꯑꯇꯥꯕ ꯃꯃꯜꯗ ꯐ꯭ꯌꯨꯑꯦꯜ ꯏꯝꯄꯣꯔꯠ ꯇꯧꯕꯗ ꯅꯣꯡꯆꯨꯞꯂꯣꯝꯒꯤ ꯂꯩꯕꯥꯛꯁꯤꯡꯅ ꯑꯌꯦꯠꯄ ꯄꯤꯔꯛꯂꯣꯏ ꯍꯥꯏꯅ ꯃꯍꯥꯛꯅ ꯊꯥꯖꯩ꯫ ꯗꯥꯔꯅ ꯍꯥꯏꯈꯤ ꯃꯗꯨꯗꯤ ꯁꯦꯟꯇꯔꯗ ꯂꯩꯔꯤꯕ ꯀꯣꯑꯣꯂꯤꯁꯟ ꯒꯚꯔꯟꯃꯦꯟꯠ ꯄꯣꯂꯤꯇꯤꯀꯦꯜ ꯒ꯭ꯔꯨꯞꯇ ꯑꯃꯨꯛ ꯍꯜꯂꯛꯄ ꯌꯥꯕꯒꯤ ꯃꯇꯝ ꯃꯔꯥꯡ ꯀꯥꯏꯅ ꯂꯩꯔꯤ꯫ ꯍꯧꯖꯤꯛ ꯑꯩꯈꯣꯏꯗ ꯊꯥ ꯈꯔꯒꯤ, ꯊꯥ 10ꯒꯤ ꯃꯇꯝ ꯂꯩꯔꯤꯕꯁꯤ ꯄꯣꯂꯤꯇꯤꯀꯦꯜ ꯃꯤꯡꯆꯠ ꯍꯟꯖꯤꯟꯅꯕ ꯑꯃꯗꯤ ꯃꯤꯌꯥꯝꯒꯤ ꯁꯄꯣꯔꯠ ꯐꯪꯅꯅꯕ ꯍꯣꯠꯅꯕ ꯌꯥꯕ ꯍꯣꯠꯅꯕꯗ ꯃꯇꯤꯛ ꯆꯥꯔꯕ ꯃꯇꯝꯅꯤ꯫ ꯑꯩꯈꯣꯏꯅ ꯂꯩꯔꯤꯕ ꯑꯣꯞꯁꯟ ꯑꯅꯤꯒꯤ ꯃꯅꯨꯡꯗ ꯑꯃ ꯈꯟꯕ ꯇꯥꯈꯤ꯫ ꯑꯩꯈꯣꯏꯒꯤ ꯄꯣꯂꯤꯇꯤꯛꯁ ꯀꯟꯒꯗ꯭ꯔꯥ ꯅꯠꯇ꯭ꯔꯒꯅ ꯁ꯭ꯇꯦꯠꯄꯨ ꯀꯟꯒꯗ꯭ꯔꯥ ꯍꯥꯏꯕꯁꯤꯒꯤ ꯃꯅꯨꯡꯗ ꯑꯩꯈꯣꯏꯅ ꯑꯄꯥꯝꯕ ꯑꯃ ꯈꯟꯒꯗꯕꯅꯤ꯫ ꯑꯩꯈꯣꯏꯅ ꯑꯅꯤꯁꯨꯕ ꯑꯣꯞꯁꯟ ꯑꯁꯤ ꯈꯟꯈꯤꯕꯅꯤ ꯍꯥꯏꯅ ꯕꯥꯏ ꯏꯂꯦꯛꯁꯟꯒꯤ ꯔꯤꯖꯜꯠꯀꯤ ꯃꯇꯥꯡꯗ ꯄꯜꯂꯗꯨꯅ ꯐꯣꯡꯗꯣꯛꯈꯤ꯫ ꯄꯥꯀꯤꯁꯇꯥꯟꯒꯤ ꯅ꯭ꯌꯨꯀ꯭ꯂꯤꯌꯔ ꯄ꯭ꯔꯣꯒ꯭ꯔꯥꯝꯒꯤ ꯃꯇꯥꯡꯗ US president ꯖꯣ ꯕꯥꯏꯗꯦꯟꯅ ꯐꯣꯡꯗꯣꯛꯈꯤꯕ ꯃꯔꯤ ꯂꯩꯅꯕ ꯋꯥꯍꯪ ꯑꯃꯒꯤ ꯄꯥꯎꯈꯨꯝꯗ ꯃꯍꯥꯛꯅ ꯍꯥꯏꯈꯤ ꯃꯗꯨꯗꯤ ꯄꯥꯀꯤꯁꯇꯥꯟꯒꯤ ꯁꯤꯡꯊꯥꯅꯤꯡꯉꯥꯏ ꯑꯣꯏꯕ ꯀꯃꯥꯟ ꯑꯃꯁꯨꯡ ꯀꯟꯇ꯭ꯔꯣꯜ ꯁꯤꯁꯇꯦꯝ ꯑꯃ ꯂꯩ ꯍꯥꯏꯕꯁꯤ ꯄ꯭ꯔꯥꯏꯝ ꯃꯤꯅꯤꯁꯇꯔ ꯁꯦꯍꯕꯥꯖ ꯁꯔꯤꯐꯅ ꯃꯃꯥꯡꯗ ꯐꯣꯡꯗꯣꯛꯈ꯭ꯔꯕꯅꯤ꯫ US ꯑꯣꯊꯣꯔꯤꯇꯤꯁꯤꯡꯅꯁꯨ ꯃꯁꯤꯕꯨ ꯇꯣꯏꯅ ꯈꯪꯉꯤ ꯍꯥꯏꯅ ꯄꯟꯕ ꯂꯩꯈ꯭ꯔꯦ꯫ ꯃꯍꯥꯛꯅ ꯃꯈꯥ ꯇꯥꯅ ꯍꯥꯏꯈꯤ ꯃꯗꯨꯗꯤ ꯑꯩꯍꯥꯛꯅ ꯅꯨꯃꯤꯠ 4ꯅꯤ ꯋꯥꯁꯤꯡꯇꯟꯗ ꯂꯩꯔꯤꯉꯩ ꯃꯅꯨꯡꯗ ꯏꯟꯇꯔꯅꯦꯁꯅꯦꯜ ꯐꯥꯏꯅꯥꯟꯁꯤꯌꯦꯜ ꯏꯟꯁꯇꯤꯇ꯭ꯌꯨꯁꯟꯁꯤꯡꯒꯤ ꯍꯦꯗꯁꯤꯡ, US, Saudi Arabia ꯑꯃꯁꯨꯡ ꯑꯇꯩ ꯂꯩꯕꯥꯛꯁꯤꯡꯒꯤ ꯑꯣꯊꯣꯔꯤꯇꯤꯁꯤꯡꯒꯤ ꯃꯀꯣꯛ ꯑꯣꯏꯕꯁꯤꯡꯒ ꯂꯣꯏꯅꯅ ꯃꯤꯇꯤꯡ 58 ꯄꯥꯡꯊꯣꯛꯈ꯭ꯔꯦ꯫ ꯄꯥꯀꯤꯁꯇꯥꯟꯒꯤ ꯏꯁꯤꯡ ꯏꯆꯥꯎꯒꯤ ꯃꯔꯝꯗ ꯈꯟꯅꯅꯕ ꯋꯥꯔꯜꯗ ꯕꯦꯡꯛ ꯑꯃꯁꯨꯡ UKꯅ ꯊꯧꯕꯨ ꯑꯣꯏꯗꯨꯅ ꯔꯥꯎꯟ ꯇꯦꯕꯜ ꯀꯟꯐꯔꯦꯟꯁ ꯑꯃ ꯐꯥꯎꯕ ꯄꯥꯡꯊꯣꯛꯈ꯭ꯔꯕꯅꯤ ꯍꯥꯏꯅꯁꯨ ꯗꯥꯔꯅ ꯃꯈꯥ ꯇꯥꯈꯤ꯫ ꯃꯍꯥꯛꯅ ꯍꯥꯏꯈꯤ ꯃꯗꯨꯗꯤ UNDP, ADB ꯑꯃꯁꯨꯡ ꯋꯥꯔꯜ ꯕꯦꯡꯛꯀꯤ ꯑꯣꯊꯣꯔꯤꯇꯤꯁꯤꯡꯅ ꯔꯥꯎꯟ ꯇꯦꯕꯜ ꯀꯟꯐꯔꯦꯟꯁ ꯑꯗꯨꯗ ꯖꯣꯏꯟꯠ ꯔꯤꯄꯣꯔꯠ ꯑꯃ ꯄꯨꯊꯣꯛꯈꯤ꯫ ꯔꯤꯄꯣꯔꯠ ꯑꯗꯨꯒꯤ ꯃꯇꯨꯡ ꯏꯟꯅ ꯍꯟꯗꯛꯀꯤ ꯁꯥꯊꯤꯔꯕ ꯏꯁꯤꯡ ꯏꯆꯥꯎ ꯑꯗꯨꯗ ꯄꯥꯀꯤꯁꯇꯥꯟꯗ ꯑꯃꯥꯡ ꯑꯇꯥ ꯀꯌꯥ ꯊꯣꯛꯈꯤꯕ ꯑꯗꯨ ꯗꯣꯂꯔ ꯕꯤꯂꯤꯌꯟ 32.40 ꯔꯣꯝꯅꯤ꯫ ꯔꯤꯍꯦꯕꯤꯂꯤꯇꯦꯁꯟꯒꯤ ꯊꯕꯛꯀꯤꯗꯃꯛ ꯄꯥꯀꯤꯁꯇꯥꯟꯗ ꯗꯣꯂꯔ ꯕꯤꯂꯤꯌꯟ 16 ꯍꯦꯟꯅ ꯃꯊꯧ ꯇꯥꯔꯤ꯫ ꯐꯥꯏꯅꯥꯟꯁꯤꯌꯦꯜ ꯑꯦꯛꯁꯟ ꯇꯥꯁ꯭ꯛ ꯐꯣꯔꯁꯀꯤ ꯒ꯭ꯔꯦꯁꯇꯒꯤ ꯄꯥꯀꯤꯁꯇꯥꯟ ꯂꯧꯊꯣꯛꯈ꯭ꯔꯒꯅꯤ ꯍꯥꯏꯕꯒꯤ ꯊꯥꯖꯕꯁꯨ ꯗꯥꯔꯅ ꯐꯣꯡꯗꯣꯛꯈꯤ꯫ ꯍꯤꯖꯥꯕ ꯌꯥꯎꯗꯅ ꯂꯝꯄꯥꯟꯈꯤꯕ ꯏꯔꯥꯟꯒꯤ ꯀ꯭ꯂꯥꯏꯝꯕꯔ ꯏꯜꯅꯥꯖ ꯔꯦꯒꯥꯚꯤ ꯃꯥꯡꯈ꯭ꯔꯦ꯫ ꯍꯦꯟꯁꯀꯥꯔꯐ ꯁꯤꯖꯤꯟꯅꯗꯨꯅ ꯏꯚꯦꯟꯠ ꯑꯃꯗ ꯁꯔꯨꯛ ꯌꯥꯔꯝꯂꯕ ꯃꯇꯨꯡ ꯑꯣꯛꯇꯣꯕꯔ 18ꯗ ꯁꯥꯎꯊ ꯀꯣꯔꯤꯌꯥ ꯊꯥꯗꯣꯛꯈꯤꯕ ꯏꯔꯥꯟꯒꯤ ꯀ꯭ꯂꯥꯏꯝꯕꯔ ꯏꯜꯅꯥꯖ ꯔꯦꯒꯥꯚꯤ ꯊꯤꯕ ꯈꯪꯈꯤꯗ꯭ꯔꯦ ꯍꯥꯏꯔꯦ꯫ ꯃꯍꯥꯛ ꯃꯥꯡꯈ꯭ꯔꯦ ꯍꯥꯏꯕꯒꯤ ꯔꯤꯄꯣꯔꯠ ꯑꯃ ꯐꯥꯏꯜ ꯇꯧꯈꯤꯕ ꯃꯇꯨꯡꯗ ꯃꯦꯗꯤꯌꯥ ꯔꯤꯄꯣꯔꯠ ꯈꯔꯗ ꯏꯔꯥꯟꯒꯤ ꯑꯣꯐꯤꯁꯤꯌꯦꯜ ꯈꯔꯅ ꯃꯍꯥꯛꯄꯨ ꯅꯝꯗꯨꯅ ꯃꯇꯝ ꯉꯟꯅ ꯁꯥꯎꯊ ꯀꯣꯔꯤꯌꯥ ꯊꯥꯗꯣꯛꯍꯟꯕ ꯑꯣꯏꯔꯝꯕ ꯌꯥꯏ ꯑꯃꯁꯨꯡ ꯃꯍꯥꯛ ꯃꯌꯨꯝ ꯂꯩꯕꯥꯛꯇ ꯑꯣꯊꯣꯔꯤꯇꯤꯁꯤꯡꯅ ꯐꯥꯔꯕ ꯌꯥꯏ ꯍꯥꯏꯅ ꯄꯟꯈꯤ꯫ BBC ꯄꯥꯔꯁꯤꯌꯥꯟꯒꯤ ꯔꯤꯄꯣꯔꯠꯅ ꯍꯥꯏ, ꯏꯜꯅꯥꯖ ꯔꯦꯒꯥꯚꯤ ꯌꯨꯝꯁꯀꯩꯁ ꯅꯨꯃꯤꯠꯇ ꯐ꯭ꯂꯥꯏꯠꯇ ꯄꯥꯏꯈꯤꯒꯗꯕꯅꯤ꯫ ꯇꯧꯒꯦꯕꯨꯁꯨ ꯃꯍꯥꯛ ꯅꯣꯡꯃ ꯉꯟꯈꯠꯅ ꯁꯥꯎꯊ ꯀꯣꯔꯤꯌꯥ ꯊꯥꯗꯣꯛꯂꯝꯈꯤ꯫ ꯏꯔꯥꯟꯗ ꯃꯤꯠꯌꯦꯡ ꯊꯝꯕ ꯑꯇꯣꯞꯄ ꯋꯦꯕꯁꯥꯏꯠ ꯏꯔꯥꯟ ꯋꯦꯌꯔꯒꯤ ꯃꯇꯨꯡ ꯏꯟꯅ ꯀ꯭ꯂꯥꯏꯝꯕꯔ ꯔꯦꯒꯥꯚꯤ ꯇꯦꯍꯔꯥꯟꯒꯤ ꯏꯔꯋꯤꯟ ꯄ꯭ꯔꯤꯖꯟꯗ ꯇ꯭ꯔꯥꯟꯁꯐꯔ ꯇꯧꯔꯒꯅꯤ꯫ ꯑꯗꯨꯝ ꯑꯣꯏꯅꯃꯛ, ꯃꯦꯗꯤꯌꯥ ꯔꯤꯄꯣꯔꯠꯁꯤꯡ ꯑꯁꯤꯕꯨ ꯌꯥꯝꯅ ꯊꯨꯅ ꯔꯤꯖꯦꯛ ꯇꯧꯕꯒ ꯂꯣꯏꯅꯅ ꯃꯈꯣꯏ ꯁꯦꯝꯖꯤꯟ ꯁꯥꯖꯤꯟꯕꯅꯤ ꯍꯥꯏꯅ ꯀ꯭ꯂꯦꯝ ꯇꯧꯈꯤ꯫ ꯁꯤꯎꯜꯗ ꯂꯩꯕ ꯏꯔꯥꯟ ꯑꯦꯝꯕꯦꯁꯤꯒꯤ ꯑꯣꯐꯤꯁꯤꯌꯦꯜ ꯇ꯭ꯋꯤꯇꯔ ꯍꯦꯟꯗꯜꯅ ꯏꯜꯅꯥꯖ ꯔꯦꯒꯥꯚꯤ ꯑꯣꯛꯇꯣꯕꯔ 18ꯒꯤ ꯑꯌꯨꯛ ꯑꯉꯟꯕꯗ ꯃꯍꯥꯛꯀꯤ ꯇꯤꯝꯒꯤ ꯑꯇꯩ ꯃꯦꯝꯕꯔꯁꯤꯡꯒ ꯂꯣꯏꯅꯅ ꯁꯤꯎꯜꯗꯒꯤ ꯏꯔꯥꯟ ꯄꯥꯡꯈ꯭ꯔꯦ ꯍꯥꯏꯅ ꯏꯈꯤ꯫ ꯁꯥꯎꯊ ꯀꯣꯔꯤꯌꯥꯗ ꯂꯩꯔꯤꯕ ꯏꯁꯂꯥꯃꯤꯛ ꯔꯤꯄꯕ꯭ꯂꯤꯛ ꯑꯣꯐ ꯏꯔꯥꯟꯒꯤ ꯑꯦꯝꯕꯦꯁꯤꯅ ꯏꯜꯅꯥꯖ ꯔꯦꯒꯥꯚꯤꯒ ꯃꯔꯤ ꯂꯩꯅꯕ ꯁꯦꯝꯖꯤꯟ ꯁꯥꯖꯤꯟꯕ ꯑꯔꯥꯟꯕ ꯄꯥꯎ ꯈꯨꯗꯤꯡꯃꯛ ꯔꯤꯖꯦꯛ ꯇꯧꯏ ꯍꯥꯏꯅ ꯑꯦꯝꯕꯦꯁꯤ ꯑꯁꯤꯅ ꯇ꯭ꯋꯤꯇꯔꯗ ꯃꯈꯥ ꯇꯥꯅ ꯏꯈꯤ꯫ ꯄꯟꯕ ꯌꯥꯕꯗꯤ, ꯏꯔꯥꯟꯒꯤ ꯅꯨꯄꯤꯁꯤꯡꯅ ꯍꯦꯗꯁ꯭ꯀꯥꯔꯐꯁꯤꯡ ꯁꯤꯖꯤꯟꯅꯕꯒ ꯃꯔꯤ ꯂꯩꯅꯕ ꯏꯔꯥꯟꯒꯤ ꯔꯨꯜꯁꯤꯡ ꯊꯨꯒꯥꯏꯕꯒꯤꯗꯃꯛꯇ ꯐꯥꯈꯤꯕ ꯃꯣꯍꯁꯥ ꯑꯃꯤꯅꯤ ꯁꯤꯈ꯭ꯔꯕ ꯃꯇꯨꯡꯗ ꯏꯔꯥꯅꯤꯌꯟ ꯂꯤꯁꯤꯡ ꯀꯌꯥꯅ ꯂꯩꯕꯥꯛ ꯑꯁꯤꯒꯤ ꯂꯝꯕꯤꯁꯤꯡꯗ ꯊꯣꯛꯇꯨꯅ ꯑꯣꯊꯣꯔꯤꯇꯤꯁꯤꯡꯒꯤ ꯃꯥꯌꯣꯛꯇ ꯄꯥꯛ ꯁꯟꯅ ꯄ꯭ꯔꯣꯇꯦꯁ ꯆꯠꯊꯈꯤ꯫ ꯔꯦꯂꯤꯁꯤꯡ ꯑꯗꯨꯗ ꯁꯔꯨꯛ ꯌꯥꯔꯤꯕ ꯏꯔꯥꯟꯒꯤ ꯅꯨꯄꯤꯁꯤꯡꯕꯨ ꯃꯥꯂꯦꯝꯒꯤ ꯅꯨꯄꯤꯁꯤꯡꯅ ꯁꯧꯒꯠꯄ ꯐꯣꯡꯗꯣꯛꯅꯈꯤ꯫ ꯑꯇꯩ ꯅꯨꯄꯤꯁꯤꯡꯒꯨꯝꯅ ꯏꯜꯅꯥꯖ ꯔꯦꯒꯥꯚꯤꯁꯨ ꯏꯚꯦꯟꯠ ꯑꯗꯨꯗ ꯁꯔꯨꯛ ꯌꯥꯕꯗ ꯍꯦꯗꯁ꯭ꯀꯥꯔꯐ ꯁꯤꯖꯤꯟꯅꯈꯤꯗꯕꯒ ꯂꯣꯏꯅꯅ ꯄ꯭ꯔꯣꯇꯦꯁꯇꯔꯁꯤꯡꯕꯨ ꯁꯧꯒꯠꯄ ꯐꯣꯡꯗꯣꯛꯈꯤꯕ ꯑꯣꯏꯔꯝꯕ ꯌꯥꯏ ꯍꯥꯏꯅ ꯊꯥꯖꯅꯔꯤ꯫ ꯆꯩꯔꯛ ꯑꯁꯤꯗ ꯑꯦꯊꯂꯦꯠ ꯔꯦꯒꯥꯚꯤ ꯍꯧꯖꯤꯛꯁꯨ ꯁꯥꯎꯊ ꯀꯣꯔꯤꯌꯥꯗ ꯂꯩꯔꯤꯕ꯭ꯔꯥ ꯅꯠꯇ꯭ꯔꯒꯅ ꯂꯩꯕꯥꯛ ꯑꯁꯤ ꯊꯥꯗꯣꯛꯈ꯭ꯔꯕ꯭ꯔꯥ ꯍꯥꯏꯕꯒꯤ ꯃꯇꯥꯡꯗ ꯁꯥꯎꯊ ꯀꯣꯔꯤꯌꯥꯒꯤ ꯖꯁꯇꯤꯁ ꯃꯤꯅꯤꯁꯇ꯭ꯔꯤꯅ ꯋꯥꯔꯣꯜ ꯑꯃꯠꯇ ꯐꯣꯡꯗꯣꯛꯄ ꯂꯩꯇ꯭ꯔꯤ꯫ ꯔꯨꯁꯤꯌꯟ ꯐꯣꯔꯁꯁꯤꯡꯅ ꯌꯨꯀ꯭ꯔꯦꯟꯒꯤ ꯏꯅꯔꯖꯤ ꯐꯦꯁꯤꯂꯤꯇꯤꯁꯤꯡꯗ ꯇꯥꯔꯒꯦꯠ ꯇꯧꯈ꯭ꯔꯦ꯫ ꯀꯤꯚ ꯑꯃꯗꯤ ꯑꯇꯩ ꯁꯤꯇꯤꯁꯤꯡ ꯃꯩ ꯑꯃꯁꯨꯡ ꯏꯁꯤꯡ ꯐꯪꯗ꯭ꯔꯦ꯫ ꯔꯨꯁꯤꯌꯟ ꯐꯣꯔꯁꯅ ꯌꯨꯀ꯭ꯔꯦꯟꯒꯤ ꯏꯅꯔꯖꯤ ꯐꯦꯁꯤꯂꯤꯇꯤꯁꯤꯡꯗ ꯑꯀꯟꯕ ꯃꯑꯣꯡꯗ ꯇꯥꯔꯒꯦꯠ ꯇꯧꯈ꯭ꯔꯦ꯫ ꯗꯅꯤꯄ꯭ꯔꯣ ꯔꯤꯚꯔ ꯃꯅꯥꯛꯇ ꯂꯩꯕ ꯄꯥꯋꯔ ꯁ꯭ꯇꯦꯁꯟ ꯑꯃꯗꯁꯨ ꯑꯦꯇꯦꯛ ꯆꯠꯊꯈ꯭ꯔꯦ꯫ ꯑꯦꯇꯦꯛ ꯑꯗꯨꯅ ꯃꯔꯝ ꯑꯣꯏꯔꯒ ꯀꯤꯚꯀꯤ ꯅꯣꯡꯆꯨꯞ ꯊꯪꯕ ꯑꯃꯗꯤ ꯖꯥꯏꯇꯣꯃꯤꯌꯔꯗ ꯃꯩ ꯑꯃꯁꯨꯡ ꯏꯁꯤꯡ ꯐꯪꯗ꯭ꯔꯦ꯫ ꯗꯅꯤꯄ꯭ꯔꯣꯒꯤ ꯐꯦꯁꯤꯂꯤꯇꯤ ꯑꯅꯤ ꯆꯥꯎꯅ ꯑꯃꯥꯡ ꯑꯇꯥ ꯊꯣꯛꯂꯦ꯫ ꯌꯨꯀ꯭ꯔꯦꯟꯒꯤ ꯄ꯭ꯔꯦꯁꯤꯗꯦꯟꯠ ꯑꯣꯐꯤꯁꯀꯤ ꯗꯦꯄꯨꯇꯤ ꯍꯦꯗ ꯀꯤꯔꯤꯂꯣ ꯇꯥꯏꯃꯣꯍꯦꯟꯀꯣꯅ ꯐꯣꯡꯗꯣꯛꯈꯤꯕꯗ, ꯑꯍꯥꯟꯕꯒꯤ ꯑꯣꯏꯅ ꯃꯊꯧ ꯇꯥꯔꯤꯕꯁꯤ ꯏꯂꯦꯛꯇ꯭ꯔꯤꯁꯤꯇꯤ ꯁꯦꯚ ꯇꯧꯕꯅꯤ, ꯑꯗꯨꯒ ꯑꯅꯤꯁꯨꯕꯒꯤꯅ ꯄꯥꯋꯔ ꯑꯁꯤ ꯑꯃꯨꯛ ꯍꯟꯅ ꯍꯥꯟꯅꯒꯤ ꯐꯤꯕꯝꯗ ꯐꯪꯍꯟꯅꯕ ꯍꯣꯠꯅꯕꯅꯤ꯫ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤꯅ ꯍꯥꯏꯈꯤꯕꯗ, ꯍꯧꯈꯤꯕ ꯅꯨꯃꯤꯠ 8ꯅꯤꯒꯤ ꯃꯇꯝ ꯑꯁꯤꯗ ꯔꯨꯁꯤꯌꯥꯅ ꯗ꯭ꯔꯣꯟ ꯑꯦꯇꯦꯛ ꯆꯠꯊꯗꯨꯅ ꯌꯨꯀ꯭ꯔꯦꯟꯒꯤ ꯄꯥꯋꯔ ꯁ꯭ꯇꯦꯁꯟꯒꯤ ꯆꯥꯗ 30 ꯊꯨꯒꯥꯏꯈ꯭ꯔꯦ꯫ ꯃꯁꯤꯅ ꯂꯩꯕꯥꯛ ꯑꯗꯨꯗ ꯃꯩꯒꯤ ꯑꯋꯥꯕ ꯃꯥꯌꯣꯛꯅꯔꯦ꯫ ꯊꯔꯃꯦꯜ ꯄꯥꯋꯔ ꯄ꯭ꯂꯥꯟꯠ ꯑꯅꯤ ꯔꯨꯁꯤꯌꯟ ꯁꯦꯂꯤꯡꯅ ꯑꯃꯥꯡ ꯑꯇꯥ ꯊꯣꯛꯍꯟꯈ꯭ꯔꯦ꯫ ꯊꯧꯗꯣꯛ ꯑꯗꯨꯗ ꯋꯥꯔꯀꯔ ꯑꯃ ꯁꯤꯈ꯭ꯔꯦ, ꯑꯗꯨꯒ ꯇꯔꯨꯛꯅ ꯑꯁꯣꯛ ꯑꯄꯟ ꯅꯪꯈꯤ꯫ ꯍꯧꯈꯤꯕ ꯅꯨꯃꯤꯠ ꯈꯔꯅꯤꯒꯤ ꯃꯇꯝ ꯑꯁꯤꯗ ꯔꯨꯁꯤꯌꯥꯅ ꯐ꯭ꯔꯟꯠ ꯂꯥꯏꯟꯗꯒꯤ ꯁꯤꯇꯤꯁꯤꯡꯒꯤ ꯏꯂꯦꯛꯇ꯭ꯔꯤꯁꯤꯇꯤ ꯏꯟꯐ꯭ꯔꯥꯁ꯭ꯇ꯭ꯔꯛꯆꯔ ꯄꯥꯛ ꯁꯟꯅ ꯃꯥꯡꯍꯟ ꯇꯥꯛꯍꯟꯕꯒꯤ ꯊꯕꯛ ꯆꯠꯊꯔꯤ꯫ ꯑꯣꯐꯤꯁꯤꯌꯦꯜꯁꯤꯡꯒꯤ ꯃꯥꯏꯀꯩꯗꯒꯤ ꯃꯥꯡꯍꯟ ꯇꯥꯛꯍꯜꯂꯤꯕꯁꯤꯡ ꯑꯗꯨ ꯁꯦꯝꯖꯤꯟꯅꯅꯕ ꯍꯣꯠꯅꯕꯗꯁꯨ ꯑꯦꯇꯦꯛ ꯑꯁꯤꯅ ꯃꯔꯝ ꯑꯣꯏꯔꯒ ꯑꯋꯥꯕ ꯀꯌꯥ ꯃꯥꯌꯣꯛꯅꯔꯤ꯫ ꯅꯧꯅ ꯑꯦꯇꯦꯛ ꯆꯠꯊꯔꯛꯈꯤꯕ ꯑꯁꯤ ꯏꯔꯥꯟꯅ ꯁꯥꯕ ꯗ꯭ꯔꯣꯟ ꯑꯦꯇꯦꯛ ꯆꯠꯊꯗꯨꯅ ꯀꯤꯚ ꯑꯃꯁꯨꯡ ꯁꯨꯃꯤꯗ ꯃꯤꯑꯣꯏ ꯃꯥꯄꯟ ꯍꯥꯠꯈ꯭ꯔꯕ ꯇꯥꯎꯟ ꯑꯃꯁꯨꯡ ꯚꯤꯂꯦꯖ ꯀꯌꯥꯗ ꯄꯥꯋꯔ ꯏꯟꯐ꯭ꯔꯥꯁ꯭ꯇ꯭ꯔꯛꯆꯔ ꯀꯌꯥ ꯑꯃꯥꯡ ꯑꯇꯥ ꯊꯣꯛꯍꯟꯈ꯭ꯔꯕ ꯃꯇꯨꯡꯗꯅꯤ꯫ ꯉꯔꯥꯡꯁꯨ ꯔꯨꯁꯤꯌꯥꯅ ꯀꯤꯚꯇ ꯀꯥꯃꯤꯀꯥꯖꯦ ꯗ꯭ꯔꯣꯟ ꯑꯦꯇꯦꯛ ꯆꯠꯊꯕꯗꯒꯤ ꯃꯤꯑꯣꯏ ꯀꯌꯥ ꯑꯁꯤ ꯑꯅꯥ ꯅꯪꯈꯤ꯫ ꯃꯔꯛ ꯑꯁꯤꯗ ꯌꯨꯀ꯭ꯔꯦꯟꯒꯤ ꯑꯦꯌꯔ ꯐꯣꯔꯁꯀꯤ ꯃꯥꯏꯀꯩꯗꯒꯤ ꯐꯣꯡꯗꯣꯛꯈꯤꯕꯗ, ꯉꯔꯥꯡ ꯂꯩꯕꯥꯛ ꯑꯗꯨꯒꯤ ꯈꯥ ꯑꯃꯁꯨꯡ ꯅꯣꯡꯄꯣꯛ ꯊꯪꯕ ꯁꯔꯨꯛꯇ ꯏꯔꯥꯟꯅ ꯁꯥꯕ ꯀꯥꯃꯤꯀꯥꯖꯦ ꯗ꯭ꯔꯣꯟ 37 ꯑꯃꯁꯨꯡ ꯀ꯭ꯔꯨꯖ ꯃꯤꯁꯥꯏꯜ ꯑꯍꯨꯝ ꯊꯨꯒꯥꯏꯗꯨꯅ ꯃꯥꯡꯍꯟꯈꯤ꯫ ꯌꯨꯀ꯭ꯔꯦꯟꯒꯤ ꯏꯟꯇꯤꯔꯤꯌꯔ ꯃꯤꯅꯤꯁꯇꯔ ꯗꯦꯅꯤ ꯃꯣꯇꯥꯌꯔꯁꯀꯤꯅ ꯍꯥꯏꯈꯤꯕꯗ, ꯁꯦꯀ꯭ꯌꯨꯔꯤꯇꯤ ꯐꯣꯔꯁꯅ ꯉꯔꯥꯡ ꯅꯤꯡꯊꯧꯀꯥꯕ ꯅꯨꯃꯤꯠꯇ ꯔꯨꯁꯤꯌꯥꯅ ꯂꯣꯟꯆ ꯇꯧꯔꯛꯈꯤꯕ ꯗ꯭ꯔꯣꯟ 42ꯒꯤ ꯃꯅꯨꯡꯗ 36 ꯀꯥꯞꯊꯈꯤ꯫ ꯅꯧꯅ ꯗꯅꯤꯄ꯭ꯔꯣ ꯄꯦꯁꯀꯣꯚ ꯏꯁꯇꯔꯟ ꯔꯤꯖꯟ ꯑꯃꯁꯨꯡ ꯁꯨꯃꯤꯗꯁꯨ ꯔꯨꯁꯤꯌꯥꯅ ꯗ꯭ꯔꯣꯟ ꯑꯦꯇꯦꯛ ꯄꯥꯛ ꯁꯟꯅ ꯆꯠꯊꯔꯤ꯫ ꯔꯨꯁꯤꯌꯥꯅ ꯔꯣꯀꯦꯠ ꯀꯥꯞꯁꯤꯜꯂꯛꯄꯗꯒꯤ ꯁꯨꯃꯤꯗ ꯃꯤꯑꯣꯏ ꯑꯍꯨꯝ ꯁꯤꯔꯦ, ꯃꯥꯄꯟꯅ ꯑꯁꯣꯛ ꯑꯄꯟ ꯅꯪꯂꯦ꯫ ꯀꯤꯚ ꯔꯤꯖꯟꯒꯤ ꯑꯦꯌꯔ ꯗꯤꯐꯦꯟꯁꯀꯤ ꯑꯣꯐꯤꯁꯤꯌꯦꯜꯁꯤꯡꯒꯤ ꯃꯥꯏꯀꯩꯗꯒꯤ ꯐꯣꯡꯗꯣꯛꯈꯤꯕꯗ, ꯔꯨꯁꯤꯌꯥꯅ ꯆꯠꯊꯔꯛꯈꯤꯕ ꯑꯦꯇꯦꯛ ꯑꯁꯤꯗꯒꯤ ꯉꯥꯛꯊꯣꯛꯅꯅꯕ ꯃꯤꯄꯨꯝ ꯈꯨꯗꯤꯡꯃꯛꯅ ꯃꯈꯣꯏ ꯃꯈꯣꯏꯒꯤ ꯃꯌꯨꯝꯗꯒꯤ ꯍꯦꯟꯗꯣꯛꯇꯅ ꯂꯩꯅꯅꯕ ꯈꯪꯍꯜꯂꯦ꯫ ꯌꯦꯛꯅꯕꯅ ꯀꯤꯚꯀꯤ ꯁꯤꯇꯤ ꯀꯌꯥꯗ ꯑꯦꯇꯦꯛ ꯆꯠꯊꯔꯕꯁꯨ ꯑꯩꯈꯣꯏꯕꯨ ꯀꯩꯗꯧꯉꯩꯗ ꯂꯥꯛꯁꯤꯟꯕ ꯉꯝꯂꯣꯏ ꯍꯥꯏꯅ ꯐꯣꯡꯗꯣꯛꯂꯗꯨꯅ ꯌꯨꯀ꯭ꯔꯦꯟꯒꯤ ꯁ꯭ꯇꯦꯠ ꯅ꯭ꯌꯨꯀ꯭ꯂꯤꯌꯔ ꯀꯝꯄꯅꯤꯒꯤ ꯁꯦꯅꯤꯌꯔ ꯁ꯭ꯇꯥꯐ ꯑꯅꯤ ꯑꯁꯤ ꯔꯨꯁꯤꯌꯥꯅ ꯑꯣꯀꯨꯄꯥꯏ ꯇꯧꯔꯤꯕ ꯁꯥꯎꯗꯔꯟ ꯌꯨꯀ꯭ꯔꯦꯟꯒꯤ ꯖꯥꯄꯣꯔꯤꯖꯤꯌꯥ ꯅ꯭ꯌꯨꯀ꯭ꯂꯤꯌꯔ ꯄ꯭ꯂꯥꯟꯠ ꯃꯌꯥꯗꯒꯤ ꯀꯤꯗꯅꯦꯞ ꯇꯧꯈ꯭ꯔꯦ ꯍꯥꯏꯅ ꯔꯨꯁꯤꯌꯥꯕꯨ ꯌꯥꯝꯅ ꯀꯟꯅ ꯄꯦꯟꯗꯕ ꯐꯣꯡꯗꯣꯛꯈ꯭ꯔꯦ꯫ ꯃꯔꯛ ꯑꯁꯤꯗ ꯔꯨꯁꯤꯌꯥꯒꯤ ꯗꯤꯐꯦꯟꯁ ꯃꯤꯅꯤꯁꯇ꯭ꯔꯤꯅ ꯐꯣꯡꯗꯣꯛꯈꯤꯕꯗ ꯌꯨꯀ꯭ꯔꯦꯟꯒꯤ ꯃꯤꯂꯤꯇꯔꯤꯁꯤꯡꯅ ꯂꯩꯕ ꯃꯐꯝ ꯀꯌꯥꯗ ꯍꯥꯏ ꯄ꯭ꯔꯤꯁꯤꯖꯟ ꯋꯦꯄꯟꯁꯤꯡ ꯁꯤꯖꯤꯟꯅꯗꯨꯅ ꯇꯥꯔꯒꯦꯠ ꯇꯧꯕꯒꯤ ꯊꯕꯛ ꯆꯠꯊꯔꯤ꯫ ꯑꯗꯨꯕꯨ ꯍꯧꯈꯤꯕ ꯏꯔꯥꯏ ꯅꯨꯃꯤꯠꯇꯗꯤ ꯔꯨꯁꯤꯌꯥꯒꯤ ꯄ꯭ꯔꯦꯁꯤꯗꯦꯟꯠ ꯄꯨꯇꯤꯟꯅ ꯃꯈꯥ ꯇꯥꯅ ꯌꯨꯀ꯭ꯔꯦꯟꯗ ꯄꯥꯛ ꯁꯟꯅ ꯁ꯭ꯇ꯭ꯔꯥꯏꯛ ꯇꯧꯕꯒꯤ ꯃꯊꯧ ꯇꯥꯗꯦ ꯍꯥꯏꯅ ꯐꯣꯡꯗꯣꯛꯄ ꯂꯩꯈ꯭ꯔꯕꯅꯤ꯫ ꯑꯃꯔꯣꯝꯗ ꯅꯦꯇꯣ ꯑꯃꯁꯨꯡ ꯃꯁꯤꯒꯤ ꯑꯦꯂꯥꯏꯁꯤꯡꯅ ꯔꯨꯁꯤꯌꯥꯅ ꯂꯥꯟꯗꯥꯕꯒꯤ ꯊꯕꯛ ꯆꯠꯊꯔꯤꯕ ꯌꯨꯀ꯭ꯔꯦꯟꯗ ꯃꯇꯦꯡ ꯄꯥꯡꯅꯅꯕ ꯋꯥꯔꯦꯞ ꯂꯧꯈꯤꯕꯒꯤ ꯃꯇꯨꯡ ꯏꯟꯅ ꯉꯁꯤ ꯌꯨꯀ꯭ꯔꯦꯟꯅ ꯌꯨꯔꯣꯄꯤꯌꯟ ꯌꯨꯅꯤꯌꯟꯗꯒꯤ ꯕꯤꯂꯤꯌꯟ ꯌꯨꯔꯣ 2ꯒꯤ ꯐꯥꯏꯅꯥꯟꯁꯤꯌꯦꯜ ꯑꯦꯁꯤꯁꯇꯦꯟꯁ ꯔꯤꯁꯤꯚ ꯇꯧꯈ꯭ꯔꯦ꯫ ꯌꯨꯔꯣꯄꯤꯌꯟ ꯌꯨꯅꯤꯌꯟꯅ ꯂꯩꯕꯥꯛ ꯑꯗꯨꯗ ꯄꯤꯔꯛꯈꯤꯕ ꯁꯦꯟꯐꯝ ꯑꯗꯨꯅ ꯁꯣꯁꯤꯌꯦꯜ ꯑꯃꯁꯨꯡ ꯍ꯭ꯌꯨꯃꯦꯅꯤꯇꯦꯔꯤꯌꯟꯒꯤ ꯊꯕꯛ ꯊꯧꯔꯝꯁꯤꯡꯗ ꯑꯆꯧꯕ ꯃꯇꯦꯡ ꯑꯣꯏꯔꯒꯅꯤ ꯍꯥꯏꯅ ꯌꯨꯀ꯭ꯔꯦꯟꯒꯤ ꯄ꯭ꯔꯥꯏꯝ ꯃꯤꯅꯤꯁꯇꯔ ꯗꯦꯅꯤꯅ ꯐꯣꯡꯗꯣꯛꯈ꯭ꯔꯦ꯫ ꯃꯔꯛ ꯑꯁꯤꯗ ꯄ꯭ꯔꯦꯁꯤꯗꯦꯟꯠ ꯄꯨꯇꯤꯟꯒꯤ ꯂꯩꯉꯥꯛꯂꯣꯟꯗ ꯅꯦꯒꯣꯁꯤꯌꯦꯁꯟꯒꯤ ꯃꯐꯝ ꯑꯃꯠꯇ ꯂꯩꯇꯦ, ꯚꯣꯂꯣꯗꯣꯃꯤꯔ ꯖꯦꯂꯦꯟꯁꯀꯤ꯫ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯒꯤ ꯂꯩꯉꯥꯛꯂꯣꯟ ꯃꯈꯥꯗ ꯍꯧꯖꯤꯛ ꯌꯨꯀ꯭ꯔꯦꯟ ꯑꯃꯗꯤ ꯔꯨꯁꯤꯌꯥꯒꯤ ꯃꯔꯛꯇ ꯆꯠꯊꯔꯤꯕ ꯂꯥꯟ ꯑꯁꯤꯒꯤ ꯋꯥꯔꯣꯏꯁꯤꯟ ꯄꯨꯔꯛꯅꯅꯕ ꯅꯦꯒꯣꯁꯤꯌꯦꯁꯟ ꯇꯧꯕꯒꯤ ꯋꯥꯐꯝ ꯄꯨꯇꯤꯟꯒꯤ ꯃꯐꯝꯗ ꯂꯩꯇꯦ꯫ ꯃꯥꯒꯤ ꯃꯐꯝꯗ ꯂꯩꯕꯥꯛ ꯑꯅꯤ ꯑꯁꯤꯒꯤ ꯑꯣꯏꯕ ꯌꯥꯁꯤꯟꯅꯕꯒꯤ ꯋꯥꯔꯤ ꯁꯥꯟꯅꯕꯒꯤ ꯃꯐꯝ ꯑꯃ ꯐꯥꯎꯕ ꯄꯤꯗꯦ ꯍꯥꯏꯅ ꯌꯨꯀ꯭ꯔꯦꯟꯒꯤ ꯄ꯭ꯔꯦꯁꯤꯗꯦꯟꯠ ꯖꯦꯂꯦꯟꯁꯀꯤꯅ ꯇ꯭ꯋꯤꯇꯔꯗ ꯊꯥꯒꯠꯂꯛꯄ ꯋꯥꯔꯣꯜ ꯑꯃꯗ ꯐꯣꯡꯗꯣꯛꯈ꯭ꯔꯦ꯫ ꯖꯦꯂꯦꯟꯁꯀꯤꯅ ꯃꯈꯥ ꯇꯥꯅ ꯐꯣꯡꯗꯣꯔꯛꯄꯗ, ꯔꯨꯁꯤꯌꯥꯒꯤ ꯂꯥꯟꯃꯤꯁꯤꯡꯅ ꯆꯌꯣꯜ ꯑꯁꯤꯒꯤ ꯃꯅꯨꯡꯗ ꯌꯨꯀ꯭ꯔꯦꯟꯒꯤ ꯑꯍꯨꯝꯁꯨꯕ ꯄꯥꯋꯔ ꯁ꯭ꯇꯦꯁꯟ ꯃꯤꯁꯥꯏꯜ ꯑꯦꯇꯦꯛ ꯇꯧꯗꯨꯅ ꯃꯥꯡꯍꯟ ꯇꯥꯛꯍꯟꯈ꯭ꯔꯦ꯫ ꯊꯥ ꯑꯁꯤꯒꯤ 10ꯗꯒꯤ ꯍꯧꯅ ꯔꯨꯁꯤꯌꯥꯅ ꯆꯠꯊꯔꯛꯄ ꯃꯤꯁꯥꯏꯜ ꯑꯃꯗꯤ ꯗ꯭ꯔꯣꯟ ꯑꯦꯇꯦꯛꯅ ꯃꯔꯝ ꯑꯣꯏꯗꯨꯅ ꯌꯨꯀ꯭ꯔꯦꯟ ꯂꯩꯕꯥꯛ ꯑꯄꯨꯟꯕꯒꯤ ꯑꯣꯏꯅ ꯆꯥꯗ 30 ꯄꯥꯋꯔ ꯁ꯭ꯇꯦꯁꯟꯁꯤꯡ ꯃꯥꯡꯍꯟ ꯇꯥꯛꯍꯟꯈꯤꯕꯗꯒꯤ ꯂꯩꯕꯥꯛ ꯑꯁꯤ ꯄꯥꯛ ꯁꯟꯅ ꯑꯃꯝꯕꯗ ꯂꯩꯕꯒ ꯄꯥꯡꯈꯛ ꯑꯣꯏꯔꯦ ꯍꯥꯏꯅ ꯖꯦꯂꯦꯟꯁꯀꯤꯅ ꯃꯈꯥ ꯇꯥꯈꯤ꯫ ꯏꯁꯤꯡꯒꯤ ꯑꯋꯥꯕ ꯑꯁꯤ ꯗꯅꯤꯄ꯭ꯔꯣ ꯁꯤꯇꯤ ꯑꯃꯁꯨꯡ ꯃꯁꯤꯒ ꯌꯨꯝꯂꯣꯟꯅꯅ ꯂꯩꯔꯤꯕ ꯄꯥꯚꯂꯣꯒ꯭ꯔꯦꯗ ꯁꯤꯇꯤꯗꯁꯨ ꯏꯁꯤꯡ ꯐꯪꯗꯕꯒꯤ ꯃꯤꯌꯥꯝꯅ ꯑꯋꯥꯕ ꯀꯌꯥ ꯊꯦꯡꯅꯔꯤ ꯍꯥꯏꯅ ꯔꯤꯄꯣꯔꯠ ꯄꯤꯔꯛꯈꯤꯕ ꯂꯩꯈ꯭ꯔꯦ꯫ ꯌꯨꯀ꯭ꯔꯦꯟꯒꯤ ꯃꯊꯛꯇ ꯔꯨꯁꯤꯌꯥꯅ ꯁꯥꯊꯤꯕ ꯁ꯭ꯇ꯭ꯔꯥꯏꯛ ꯆꯠꯊꯔꯤꯕ ꯑꯁꯤꯒꯤ ꯃꯇꯥꯡꯗ ꯌꯨꯔꯣꯄꯤꯌꯟ ꯌꯨꯅꯤꯌꯟꯅ ꯃꯈꯣꯏꯒꯤ ꯃꯊꯛꯇ ꯑꯍꯦꯟꯕ ꯁꯦꯡꯁꯟ ꯊꯝꯅꯅꯕ ꯈꯟꯅꯈ꯭ꯔꯦ꯫ ꯔꯨꯁꯤꯌꯥꯅ ꯌꯨꯀ꯭ꯔꯦꯟꯒꯤ ꯃꯊꯛꯇ ꯀꯔꯝꯕ ꯃꯑꯣꯡꯗ ꯏꯔꯥꯟꯅ ꯁꯥꯕ ꯗ꯭ꯔꯣꯟꯁꯤꯡ ꯁꯤꯖꯤꯟꯅꯗꯨꯅ ꯌꯨꯀ꯭ꯔꯦꯟꯒꯤ ꯔꯤꯖꯟ ꯀꯌꯥꯗ ꯑꯇꯝꯅꯅ ꯑꯀꯟꯕ ꯃꯑꯣꯡꯗ ꯑꯦꯌꯔ ꯁ꯭ꯇ꯭ꯔꯥꯏꯛ ꯑꯃꯗꯤ ꯃꯤꯁꯥꯏꯜ ꯁ꯭ꯇ꯭ꯔꯥꯏꯛ ꯆꯠꯊꯈꯤꯕꯅꯣ ꯍꯥꯏꯕꯒꯤ ꯃꯇꯥꯡꯗ ꯉꯁꯤ ꯌꯨꯔꯣꯄꯤꯌꯟ ꯌꯨꯅꯤꯌꯟꯒꯤ ꯅꯦꯁꯟꯁꯤꯡꯅ ꯀꯨꯞꯅ ꯈꯟꯅꯕ ꯍꯧꯈꯤꯕꯒ ꯂꯣꯏꯅꯅ ꯔꯨꯁꯤꯌꯥꯒꯤ ꯃꯊꯛꯇ ꯀꯔꯝꯕ ꯃꯈꯜꯒꯤ ꯁꯦꯡꯁꯟꯁꯤꯡ ꯃꯈꯥ ꯇꯥꯅ ꯊꯝꯖꯤꯟꯒꯗꯒꯦ ꯍꯥꯏꯕꯒꯤ ꯈꯟꯅꯕ ꯍꯧꯈ꯭ꯔꯦ꯫ ꯍꯧꯖꯤꯛ ꯏꯔꯥꯟ ꯂꯩꯕꯥꯛꯇ ꯃꯣꯔꯦꯂꯤꯇꯤ ꯄꯨꯂꯤꯁꯅ ꯍ꯭ꯌꯨꯃꯟ ꯔꯥꯏꯠ ꯚꯥꯏꯑꯣꯂꯦꯠ ꯇꯧꯕꯒ ꯂꯣꯏꯅꯅ ꯃꯈꯣꯏꯒꯤ ꯄꯨꯂꯤꯁ ꯀꯁꯇꯗꯤꯗ ꯅꯍꯥ ꯑꯣꯏꯔꯤꯕꯤ ꯅꯨꯄꯤ ꯑꯃ ꯍꯥꯠꯈꯤꯕꯒꯤ ꯌꯨꯔꯣꯄꯤꯌꯟ ꯌꯨꯅꯤꯌꯟꯅ ꯁꯦꯡꯁꯟ ꯊꯝꯖꯤꯟꯈꯤꯕꯁꯨ ꯂꯩꯔꯤꯕꯅꯤ꯫ ꯍꯧꯈꯤꯕ ꯅꯤꯡꯊꯧꯀꯥꯕ ꯅꯨꯃꯤꯠꯇ ꯔꯨꯁꯤꯌꯥꯅ ꯀꯤꯞ ꯁꯍꯔꯗ ꯑꯅꯤꯔꯛꯁꯨꯕ ꯑꯣꯏꯅ ꯂꯩꯕꯥꯛ ꯑꯁꯤ ꯁꯤꯇꯤ ꯁꯦꯟꯇꯔꯗ ꯏꯔꯥꯟꯅ ꯁꯥꯕ ꯗ꯭ꯔꯣꯟꯁꯤꯡ ꯁꯤꯖꯤꯟꯅꯗꯨꯅ ꯋꯤꯡꯒꯦꯠ ꯃꯤꯁꯥꯏꯜꯁꯤꯡ ꯀꯥꯞꯁꯤꯟꯈꯤꯕ, ꯂꯣꯏꯅꯅ ꯃꯈꯣꯏꯅ ꯇꯥꯔꯒꯦꯠ ꯇꯧꯕ ꯃꯐꯝꯁꯤꯡ ꯆꯞ ꯆꯥꯅ ꯑꯦꯇꯦꯛ ꯆꯠꯊꯈꯤꯕꯗ ꯌꯥꯝꯗ꯭ꯔꯕꯗ ꯃꯐꯝ ꯑꯗꯨꯒꯤ ꯃꯤ ꯂꯩꯅꯕ ꯌꯨꯝ ꯑꯃꯗꯤ ꯕꯤꯜꯗꯤꯡ ꯀꯌꯥ ꯃꯥꯡꯍꯟ ꯇꯥꯛꯍꯟꯕꯗ ꯅꯠꯇꯅ ꯃꯤꯑꯣꯏ ꯃꯔꯤꯁꯨ ꯍꯥꯠꯈꯤꯕ ꯂꯩꯈ꯭ꯔꯕꯅꯤ ꯍꯥꯏꯅ ꯂꯣꯀꯦꯜ ꯑꯣꯊꯣꯔꯤꯇꯤꯅ ꯐꯣꯡꯗꯣꯔꯛꯈ꯭ꯔꯕꯅꯤ꯫ ꯈꯟꯅ ꯅꯩꯅꯕꯒꯤ ꯃꯤꯐꯝ ꯑꯗꯨꯗ ꯌꯨꯀ꯭ꯔꯦꯟꯒꯤ ꯐꯣꯔꯦꯟ ꯃꯤꯅꯤꯁꯇꯔ ꯗꯤꯃꯤꯇ꯭ꯔꯣ ꯀꯨꯂꯦꯕꯥꯅ ꯐꯣꯡꯗꯣꯛꯈꯤꯕꯗ, ꯍꯧꯈꯤꯕ ꯅꯤꯡꯊꯧꯀꯥꯕ ꯅꯨꯃꯤꯠꯇ ꯌꯨꯔꯣꯄꯤꯌꯟ ꯌꯨꯅꯤꯌꯟꯒꯤ ꯐꯣꯔꯦꯟ ꯃꯤꯅꯤꯁꯇꯔꯒ ꯃꯍꯥꯛ ꯃꯁꯥꯒꯤ ꯚꯤꯗꯤꯑꯣ ꯀꯟꯐꯔꯦꯟꯁꯀꯤ ꯈꯨꯠꯊꯥꯡꯗ ꯎꯅꯗꯨꯅ ꯀꯤꯞꯇ ꯕꯣꯝ ꯊꯥꯗꯗꯨꯅ ꯑꯃꯥꯡ ꯑꯇꯥ ꯊꯣꯛꯍꯟꯈꯤꯕ ꯑꯗꯨꯒ ꯃꯔꯤ ꯂꯩꯅꯅ ꯔꯨꯁꯤꯌꯥꯒꯤ ꯃꯊꯛꯇ ꯑꯅꯧꯕ ꯁꯦꯡꯁꯟꯁꯤꯡ ꯊꯝꯅꯅꯕ ꯐꯣꯡꯗꯣꯛꯈꯤ ꯑꯃꯗꯤ ꯑꯥꯏꯟꯅ ꯌꯥꯗꯕ ꯃꯑꯣꯡꯗ ꯏꯔꯥꯟꯅ ꯁꯥꯕ ꯗ꯭ꯔꯣꯟꯁꯤꯡ ꯁꯤꯖꯤꯟꯅꯗꯨꯅ ꯀꯤꯞꯇ ꯑꯦꯇꯦꯛ ꯆꯠꯊꯈꯤꯕꯕꯨ ꯑꯀꯟꯕ ꯃꯑꯣꯡꯗ ꯌꯥꯅꯤꯡꯗꯕꯁꯨ ꯐꯣꯡꯗꯣꯛꯈꯤꯕꯅꯤ꯫ ꯌꯨꯔꯣꯄꯤꯌꯟ ꯌꯨꯅꯤꯌꯟ ꯐꯣꯔꯦꯟ ꯄꯣꯂꯤꯁꯤꯒꯤ ꯆꯤꯐ ꯖꯣꯁꯦꯞ ꯕꯣꯔꯦꯜꯅ ꯐꯣꯡꯗꯣꯔꯛꯄꯗ, ꯏꯟꯇꯦꯂꯤꯖꯦꯟꯁ ꯑꯦꯖꯦꯟꯁꯤꯅ ꯄꯤꯔꯛꯄ ꯏꯚꯤꯗꯦꯟꯁꯁꯤꯡꯒꯤ ꯋꯥꯔꯣꯜ ꯃꯇꯨꯡ ꯏꯟꯅ, ꯔꯨꯁꯤꯌꯥꯅ ꯏꯔꯥꯟꯒꯤ ꯗ꯭ꯔꯣꯟꯁꯤꯡ ꯁꯤꯖꯤꯟꯅꯗꯨꯅ ꯀꯥꯃꯤꯀꯥꯖꯦ ꯁ꯭ꯇꯥꯏꯜꯗ ꯃꯈꯣꯏꯅ ꯄꯥꯝꯕ ꯇꯥꯔꯒꯦꯠꯁꯤꯡꯗ ꯆꯞ ꯆꯥꯅ ꯑꯦꯇꯦꯛ ꯇꯧꯗꯨꯅ ꯌꯨꯀ꯭ꯔꯦꯟ ꯁꯤꯇꯤ ꯃꯥꯡ ꯇꯥꯛꯍꯟꯈꯤ ꯍꯥꯏꯕꯁꯤ ꯆꯞ ꯆꯥꯅ ꯈꯪꯕ ꯉꯝꯂꯦ꯫ ꯃꯍꯥꯛꯅ ꯃꯈꯥ ꯇꯥꯅ ꯐꯣꯡꯗꯣꯔꯛꯄꯗ, ꯃꯈꯣꯏꯅ ꯍꯧꯖꯤꯛ ꯔꯨꯁꯤꯌꯥꯅ ꯁꯤꯖꯤꯟꯅꯈꯤꯕ ꯈꯨꯠꯂꯥꯏꯁꯤꯡ ꯑꯃꯗꯤ ꯑꯔꯦꯝꯕ ꯍꯨꯟꯗꯣꯛꯈꯥꯛꯁꯤꯡ ꯑꯗꯨ ꯌꯦꯡꯁꯤꯜꯂꯕ ꯃꯇꯨꯡꯗ ꯆꯞ ꯆꯥꯅ ꯊꯕꯛ ꯂꯧꯈꯠꯅꯅꯕ ꯋꯥꯔꯦꯞ ꯂꯧꯔꯦ꯫ ꯕꯟꯗꯤ ꯈꯨꯠꯁꯤꯟꯅꯕꯒꯤ ꯁꯔꯨꯛ ꯑꯃ ꯑꯣꯏꯅ ꯔꯨꯁꯤꯌꯥꯅ ꯌꯨꯀ꯭ꯔꯦꯅꯤꯌꯟ ꯅꯨꯄꯤ 108 ꯊꯥꯗꯣꯔꯛꯈ꯭ꯔꯦ꯫ ꯂꯥꯟ ꯁꯣꯛꯅꯔꯤꯕ ꯔꯨꯁꯤꯌꯥ ꯑꯃꯗꯤ ꯌꯨꯀ꯭ꯔꯦꯟꯒꯤ ꯃꯔꯛꯇ ꯑꯃꯅ ꯑꯃꯒꯤ ꯕꯟꯗꯤ ꯈꯨꯠꯁꯤꯟꯅꯕꯒꯤ ꯁꯔꯨꯛ ꯑꯃ ꯑꯣꯏꯅ ꯂꯥꯟꯃꯤꯁꯤꯡꯅ ꯅꯝꯅ ꯌꯨꯀ꯭ꯔꯦꯅꯤꯌꯟ ꯅꯨꯄꯤ 108 ꯊꯥꯗꯣꯔꯛꯈ꯭ꯔꯦ ꯍꯥꯏꯔꯤ꯫ ꯄꯥꯎ ꯑꯁꯤ ꯀꯟꯐꯥꯔꯝ ꯇꯧꯔꯗꯨꯅ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯒꯤ ꯁ꯭ꯇꯥꯐꯀꯤ ꯍꯦꯗ ꯑꯦꯟꯗ꯭ꯔꯤ ꯌꯔꯃꯥꯛꯅ ꯆꯍꯤ ꯑꯁꯤꯒꯤ ꯐꯦꯕ꯭ꯔꯨꯋꯥꯔꯤ 24ꯗ ꯂꯥꯟ ꯍꯧꯈ꯭ꯔꯕ ꯃꯇꯨꯡꯗ ꯅꯨꯄꯤ ꯉꯥꯛꯇ ꯈꯨꯠꯁꯤꯟꯅꯕꯒꯤ ꯑꯍꯥꯟꯕ ꯊꯧꯗꯣꯛꯅꯤ ꯍꯥꯏꯅ ꯐꯣꯡꯗꯣꯛꯈꯤ꯫ ꯃꯈꯣꯏ ꯑꯁꯤ ꯃꯔꯤ ꯃꯇꯥꯁꯤꯡꯅ ꯈꯧꯔꯥꯡꯅ ꯉꯥꯏꯖꯗꯨꯅ ꯂꯥꯛꯄ ꯃꯃꯥ ꯑꯃꯁꯨꯡ ꯃꯆꯥꯅꯨꯄꯤꯁꯤꯡꯅꯤ ꯍꯥꯏꯅ ꯌꯔꯃꯥꯛꯅ ꯍꯥꯏꯈꯤ꯫ ꯃꯍꯥꯛꯅ ꯐꯣꯡꯗꯣꯛꯈꯤꯕ ꯃꯇꯨꯡ ꯏꯟꯅ ꯅꯨꯄꯤ 108 ꯑꯗꯨꯒꯤ ꯃꯅꯨꯡꯗ 37ꯇꯤ ꯃꯥꯔꯤꯌꯨꯄꯣꯜꯗ ꯌꯥꯝꯅ ꯀꯨꯏꯅ ꯂꯥꯟ ꯁꯣꯛꯅꯈꯤꯕ ꯑꯖꯣꯚꯁꯇꯥꯜ ꯁ꯭ꯇꯤꯜ ꯄ꯭ꯂꯥꯟꯠ ꯉꯥꯛꯊꯣꯛꯂꯝꯕ ꯌꯨꯀ꯭ꯔꯦꯅꯤꯌꯟ ꯐꯣꯔꯁꯦꯁꯅ ꯁꯔꯦꯟꯗꯔ ꯇꯧꯔꯕ ꯃꯇꯨꯡꯗ ꯐꯥꯖꯤꯟꯈꯤꯕꯅꯤ ꯍꯥꯏꯔꯤ꯫ ꯔꯨꯁꯤꯌꯥꯅ ꯊꯥꯗꯣꯔꯛꯈ꯭ꯔꯕ ꯅꯨꯄꯤ 108 ꯑꯗꯨꯒꯤ ꯃꯅꯨꯡꯗ 12 ꯈꯛ ꯅꯠꯇꯅ ꯑꯇꯩꯗꯤ ꯂꯥꯟꯃꯤ ꯉꯥꯛꯇꯅꯤ ꯍꯥꯏꯅ ꯌꯔꯃꯥꯛꯅ ꯍꯥꯏꯈꯤ꯫ ꯔꯨꯁꯤꯌꯥꯅ ꯐꯥꯖꯤꯜꯂꯒ ꯊꯝꯂꯛꯄ ꯅꯨꯄꯤꯁꯤꯡ ꯑꯗꯨꯒꯤ ꯃꯅꯨꯡꯗ ꯔꯨꯁꯤꯌꯥꯅ ꯈꯨꯗꯨꯝ ꯆꯟꯕ ꯗꯣꯅꯦꯠꯁ꯭ꯛ ꯑꯃꯁꯨꯡ ꯂꯨꯍꯥꯟꯁ꯭ꯛꯇ ꯑꯥꯏꯟꯅ ꯌꯥꯗꯕ ꯃꯑꯣꯡꯗ ꯐꯥꯖꯤꯟꯈꯤꯕ ꯅꯍꯥ ꯑꯣꯏꯔꯤꯕ ꯅꯨꯄꯤꯁꯤꯡ ꯌꯥꯎꯈꯤ꯫ ꯃꯈꯣꯏ ꯈꯔꯗꯤ ꯂꯥꯟ ꯍꯧꯗ꯭ꯔꯤꯉꯩ ꯃꯃꯥꯡꯗꯒꯤ ꯐꯥꯖꯤꯟꯈꯤꯕꯅꯤ꯫ ꯊꯥꯗꯣꯔꯛꯂꯕ ꯅꯨꯄꯤꯁꯤꯡ ꯑꯗꯨ ꯃꯦꯗꯤꯀꯦꯜ ꯑꯦꯛꯖꯥꯃꯤꯅꯦꯁꯟ ꯇꯧꯔꯕ ꯃꯇꯨꯡꯗ ꯃꯍꯧꯁꯥꯒꯤ ꯄꯨꯟꯁꯤꯗ ꯍꯟꯖꯤꯜꯍꯟꯕ ꯌꯥꯅꯅꯕ ꯃꯇꯦꯡ ꯄꯤꯔꯒꯅꯤ ꯍꯥꯏꯅ ꯌꯔꯃꯥꯛꯅ ꯍꯥꯏꯈꯤ꯫ ꯌꯨꯀ꯭ꯔꯦꯅꯤꯌꯟ ꯅꯨꯄꯤꯁꯤꯡ ꯑꯗꯨꯒꯤ ꯃꯅꯨꯡꯗ ꯕꯣꯔꯗꯔ ꯒꯥꯔꯗꯀꯤ ꯄꯥꯔꯁꯟ ꯃꯔꯤ ꯑꯃꯁꯨꯡ ꯅꯦꯚꯤ ꯄꯥꯔꯁꯟ 32ꯁꯨ ꯌꯥꯎꯈꯤ ꯍꯥꯏꯔꯤ꯫ ꯈꯨꯠꯁꯤꯟꯅꯕꯗꯨꯗ ꯌꯨꯀ꯭ꯔꯦꯟꯅꯁꯨ ꯔꯨꯁꯤꯌꯥꯒꯤ ꯁꯦꯠꯂꯔ 80 ꯑꯃꯁꯨꯡ ꯁꯥꯔꯚꯤꯁ ꯄꯥꯔꯁꯟ 30 ꯊꯥꯗꯣꯛꯈꯤ ꯍꯥꯏꯅ ꯗꯣꯅꯦꯠꯁꯛꯇ ꯔꯨꯁꯤꯌꯥꯅ ꯁꯄꯣꯔꯠ ꯇꯧꯗꯨꯅ ꯂꯩꯔꯤꯕ ꯇꯣꯞ ꯑꯣꯐꯤꯁꯤꯌꯦꯜ ꯗꯦꯅꯤꯁ ꯄꯨꯁꯤꯂꯤꯟꯅ ꯍꯥꯏꯈꯤ꯫ ꯅꯥꯀꯜ ꯑꯃꯔꯣꯝꯗ ꯔꯨꯁꯤꯌꯥꯅ ꯌꯨꯀ꯭ꯔꯦꯟꯗ ꯏꯟꯚꯦꯁꯟ ꯆꯠꯊꯔꯛꯄꯗ ꯍꯧꯖꯤꯛ ꯐꯥꯎꯕꯗ ꯔꯨꯁꯤꯌꯥꯟ ꯂꯥꯟꯃꯤ 63,000 ꯍꯦꯟꯅ ꯍꯥꯠꯈ꯭ꯔꯦ꯫ ꯍꯧꯈꯤꯕ ꯊꯥꯡꯖ ꯅꯨꯃꯤꯠꯇ ꯌꯨꯀ꯭ꯔꯦꯟꯒꯤ ꯑꯥꯔꯝ ꯐꯣꯔꯁꯅ ꯔꯨꯁꯤꯌꯥꯟ ꯂꯥꯟꯃꯤ 420 ꯍꯥꯠꯈꯤꯕꯒꯤ ꯃꯊꯛꯇ ꯍꯦꯂꯤꯀꯣꯞꯇꯔ ꯇꯔꯨꯛ ꯑꯃꯁꯨꯡ ꯇꯦꯡꯛ ꯇꯔꯨꯛ ꯊꯨꯒꯥꯏꯈ꯭ꯔꯦ꯫ ꯍꯧꯈꯤꯕ ꯐꯦꯕ꯭ꯔꯨꯋꯥꯔꯤ 24ꯗꯒꯤ ꯑꯣꯛꯇꯣꯕꯔ 13 ꯐꯥꯎꯕꯗ ꯔꯨꯁꯤꯌꯥꯅ ꯌꯨꯀ꯭ꯔꯦꯟꯒꯤ ꯃꯊꯛꯇ ꯏꯟꯚꯦꯁꯟ ꯆꯠꯊꯔꯛꯈꯤꯕ ꯑꯁꯤꯗ ꯍꯧꯖꯤꯛ ꯐꯥꯎꯕꯗ ꯂꯩꯈꯤꯗ꯭ꯔꯕ ꯔꯨꯁꯤꯌꯥꯒꯤ ꯂꯥꯟꯃꯤ ꯃꯁꯤꯡ ꯑꯁꯤ 63,800 ꯁꯨꯔꯦ ꯍꯥꯏꯅ ꯌꯨꯀ꯭ꯔꯦꯟꯒꯤ ꯑꯥꯔꯝ ꯐꯣꯔꯁꯀꯤ ꯖꯦꯅꯔꯦꯜ ꯁ꯭ꯇꯥꯐꯅ ꯐꯦꯁꯕꯨꯛꯇ ꯊꯥꯒꯠꯂꯛꯈꯤꯕ ꯁꯣꯔꯁ ꯑꯃꯗ ꯍꯥꯏꯔꯤ꯫ ꯁꯣꯔꯁ ꯑꯁꯤꯅ ꯃꯈꯥ ꯇꯥꯅ ꯍꯥꯏꯔꯤꯕꯅ, ꯍꯧꯖꯤꯛ ꯐꯥꯎꯕꯗ ꯆꯠꯊꯈꯤꯕ ꯂꯥꯟ ꯑꯁꯤꯗ ꯔꯨꯁꯤꯌꯥꯒꯤ ꯂꯥꯟꯃꯤꯁꯤꯡꯅ ꯀ꯭ꯔꯥꯃꯥꯇꯣꯔꯁ꯭ꯛ ꯑꯃꯁꯨꯡ ꯀ꯭ꯔꯤꯚꯤ ꯔꯤꯍ ꯐ꯭ꯔꯟꯠꯇ ꯈ꯭ꯋꯥꯏꯗꯒꯤ ꯍꯦꯟꯅ ꯈꯨꯗꯣꯡꯊꯤꯕ ꯃꯥꯌꯣꯛꯅꯔꯤ꯫ ꯍꯧꯖꯤꯛ ꯐꯥꯎꯕꯗ ꯌꯨꯀ꯭ꯔꯦꯟꯒꯤ ꯂꯥꯟꯃꯤꯁꯤꯡꯅ ꯔꯨꯁꯤꯌꯥꯒꯤ 2,517, ꯑꯥꯔꯃꯔ ꯀꯣꯝꯕꯦꯠ ꯚꯦꯍꯤꯀꯜ 5,178, ꯑꯥꯔꯇꯤꯂꯔꯤ ꯁꯤꯁꯇꯦꯝ 1,583, multiple launch rocket system 359, year defence system 183, fix ꯋꯤꯡ aircraft 268, helicopter 246, operational tactical UAV 1,182, cruise missile 316, ship boat 16, vehicle and tanker 3,944, special vehicle ꯑꯃꯁꯨꯡ ꯑꯇꯩ ꯏꯀ꯭ꯋꯤꯞꯃꯦꯟꯠ 140 ꯊꯨꯒꯥꯏꯗꯨꯅ ꯃꯥꯡꯍꯟꯈ꯭ꯔꯦ ꯍꯥꯏꯔꯤ꯫ ꯃꯔꯛ ꯑꯁꯤꯗ ꯌꯨꯅꯥꯏꯇꯦꯗ ꯁ꯭ꯇꯦꯠꯁꯀꯤ ꯃꯥꯏꯀꯩꯗꯒꯤ ꯔꯨꯁꯤꯌꯥꯟ ꯑꯃꯁꯨꯡ ꯏꯔꯥꯅꯤꯌꯟ ꯑꯥꯔꯝ ꯇ꯭ꯔꯦꯗꯀ ꯃꯔꯤ ꯂꯩꯅꯕ ꯑꯍꯦꯟꯕ ꯁꯦꯡꯁꯟ ꯀꯌꯥ ꯊꯝꯅꯅꯕ ꯍꯣꯠꯅꯔꯤ꯫ ꯋꯥꯏꯠ ꯍꯥꯎꯁꯀꯤ ꯃꯥꯏꯀꯩꯗꯒꯤ ꯐꯣꯡꯗꯣꯛꯈꯤꯕꯗ USꯅ ꯌꯨꯀ꯭ꯔꯦꯟ ꯃꯤꯌꯥꯝꯒꯤꯗꯃꯛ ꯂꯦꯞꯂꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫